ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯋꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 619ꯁꯨꯕ ꯁꯔꯨꯛꯇ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯇꯨꯃꯤꯟꯅ ꯃꯍꯥꯛ ꯇꯨꯝꯐꯝ ꯑꯗꯨꯗ ꯐꯝꯂꯤ꯫ ꯋꯥꯈꯜꯗꯁꯨ ꯃꯣꯟ ꯃꯣꯟꯅꯤ ꯈꯜꯂꯤꯕ, ꯃꯆꯤꯜꯗꯗꯤ ꯍꯥꯏꯗꯦ꯫ ꯅꯨꯃꯤꯠꯅ ꯆꯞ ꯌꯨꯡꯈꯠꯂꯛꯄ, ꯃꯤꯆꯤꯛ ꯃꯤꯔꯥꯎꯈꯣꯜ ꯇꯥꯗ꯭ꯔꯕ ꯃꯇꯝ, ꯃꯍꯩ ꯃꯍꯩ ꯇꯨꯝꯅ ꯍꯤꯞꯅꯗꯨꯅ ꯂꯩꯅꯕ ꯃꯇꯝ ꯑꯁꯤ꯫ ꯑꯗꯨꯒ ꯃꯁꯥ ꯃꯊꯟꯇꯁꯨ ꯅꯤꯡꯉꯝꯗꯕ ꯀꯌꯥꯁꯨ ꯑꯃꯨꯛ ꯄꯣꯛꯂꯛꯂꯝꯃꯤ꯫ ꯀꯔꯤꯅꯣ ꯃꯍꯥꯛꯅ ꯅꯤꯡꯉꯝꯗ꯭ꯔꯤꯕꯁꯤ? ꯅꯨꯃꯤꯠ ꯑꯗꯨꯗ ꯃꯍꯥꯛꯀꯤ ꯈꯨꯟꯖꯥꯁꯤꯡ ꯑꯗꯨꯕꯨ ꯂꯪꯊꯣꯛꯂꯝꯂꯒ ꯃꯍꯥꯛꯀꯤ ꯊꯋꯥꯏ ꯍꯤꯡꯅꯕꯅꯤ ꯍꯥꯏꯗꯨꯅ ꯃꯌꯨꯝꯕꯤꯒꯤ ꯃꯇꯨꯡ ꯏꯟꯅ ꯂꯥꯛꯈꯤꯕꯗꯣ, ꯃꯗꯨꯕꯨꯅꯤ ꯃꯍꯥꯛꯅ ꯅꯤꯡꯉꯝꯖꯗ꯭ꯔꯤꯕ꯫ ꯁꯥꯐꯕ ꯐꯨꯛ ꯂꯥꯎꯅ ꯍꯧꯒꯠꯂꯤ, ꯀꯥꯗꯨꯗ ꯍꯪꯒꯠ ꯍꯟꯗꯥꯁꯨ ꯆꯠꯂꯤ꯫ ꯏꯁꯥꯁꯤꯁꯨ ꯏꯇꯦꯛ ꯇꯦꯛꯂꯤ꯫ ꯑꯩꯅ ꯃꯁꯤꯗ ꯁꯨꯝ ꯂꯩꯔꯤꯕꯁꯤ, ꯃꯁꯤꯕꯨ ꯆꯨꯝꯂꯤꯕ꯭ꯔꯥ? ꯅꯤꯄꯥ ꯑꯣꯏꯅ ꯏꯄꯥꯡꯒꯜ ꯏꯊꯧꯅꯥ ꯄꯨꯝꯅꯃꯛ ꯑꯁꯤꯕꯨ ꯂꯣꯠꯁꯤꯜꯂꯒ ꯊꯋꯥꯏ ꯍꯤꯡꯅꯕ ꯂꯣꯠꯂꯤꯕ ꯏꯈꯨꯜꯒꯤ ꯈꯨꯟꯖꯥꯁꯤꯡꯅ ꯇꯨꯝꯅ ꯁꯤꯈ꯭ꯔꯕꯗ, ꯃꯁꯤ ꯑꯩꯒꯤ ꯂꯝꯕꯤꯁꯤ ꯑꯔꯥꯟꯕꯅꯤ꯫ ꯈꯨꯜ ꯑꯁꯤ ꯊꯥꯗꯣꯛꯂꯝꯂꯦ ꯍꯥꯏꯔꯒ ꯑꯩꯅ ꯆꯠꯈꯤꯕꯁꯤꯅ ꯐꯒꯅꯤ꯫ ꯃꯌꯣꯝꯕꯤꯗꯤ ꯃꯐꯝ ꯑꯁꯤꯗ ꯑꯗꯨꯃꯛ ꯂꯩꯖꯍꯧꯔꯁꯅꯨ꯫ ꯄꯔꯞ ꯄꯔꯞ ꯊꯣꯛꯂꯛꯏ꯫ ꯊꯣꯡꯒꯥꯜ ꯑꯁꯣꯝꯗꯅꯤꯀꯣ ꯊꯣꯔꯛꯂꯤꯕ, ꯀꯅꯥꯗꯁꯨ ꯍꯣꯏ ꯃꯥꯏ ꯍꯥꯏꯔꯝꯕ ꯇꯧꯗꯅ꯫ ꯃꯍꯥꯛꯅ ꯂꯩꯔꯤꯕ ꯈꯨꯜ ꯑꯁꯤ ꯃꯤꯇ꯭ꯔꯪ ꯈꯨꯜꯅꯤ ꯍꯥꯏꯕꯁꯤꯗꯤ ꯃꯍꯥꯛ ꯀꯥꯎꯔꯕꯅꯤ꯫ ꯈꯨꯜ ꯑꯁꯤꯒꯤ ꯑꯋꯥꯡ ꯃꯥꯏꯀꯩ ꯑꯁꯣꯝꯗ ꯑꯗꯨꯃꯛ ꯆꯨꯝꯅ ꯂꯥꯛꯏ꯫ ꯅꯨꯡꯊꯤꯜ ꯅꯨꯃꯤꯠ ꯆꯞ ꯌꯨꯡꯕꯅꯤꯅ ꯀꯅꯥꯁꯨ ꯊꯦꯡꯅꯗꯦ, ꯀꯅꯥꯁꯨ ꯎꯔꯗ꯭ꯔꯤ꯫ ꯈ꯭ꯔꯣꯛ ꯈ꯭ꯔꯣꯛ ꯅꯥꯈꯣꯛꯅ ꯑꯌꯨꯛ ꯌꯦꯟꯗꯥ ꯑꯉꯟꯕꯗꯨꯗꯒꯤ ꯃꯍꯥꯛ ꯇꯨꯝꯊꯈꯤꯕꯅ ꯍꯧꯖꯤꯛ ꯈꯛꯇꯗꯅꯤꯀꯣ ꯃꯃꯤꯠ ꯁꯤꯡꯂꯛꯂꯤꯕꯁꯤ꯫ ꯐꯅ ꯀꯨꯏꯅ ꯃꯌꯣꯝꯕꯤ ꯑꯁꯤꯅꯁꯨ ꯁꯥꯐꯕꯁꯤꯒꯤ ꯃꯅꯥꯛꯇ ꯂꯩꯅ ꯃꯍꯥꯛꯀꯤ ꯊꯧꯒꯜ ꯇꯧꯖꯔꯝꯃꯤ꯫ ꯑꯗꯨꯕꯨ ꯅꯨꯡꯊꯤꯜ ꯅꯨꯃꯤꯠ ꯆꯞ ꯌꯨꯡꯂꯛꯄ ꯃꯇꯝ ꯑꯁꯤꯗ ꯃꯍꯥꯛꯁꯨ ꯃꯇꯥ ꯊꯥꯖꯒ ꯄꯣꯊꯥꯈ꯭ꯔꯕꯅꯤ꯫ ꯃꯤꯑꯣꯏ ꯐꯣꯡ ꯑꯃꯠꯇ ꯍꯦꯛ ꯎꯗꯦ꯫ ꯅꯨꯡꯊꯤꯜ ꯑꯁꯤꯗ ꯀꯅꯥꯁꯨ ꯎꯗꯦꯅ꯫ ꯑꯥꯗ ꯑꯔꯥꯞꯄꯗ ꯃꯈꯨꯠꯇ ꯈꯨꯠꯂꯥꯏ ꯄꯥꯏꯔꯒ ꯃꯈꯣꯏ ꯈꯔꯗꯤ ꯆꯠꯂꯤ꯫ ꯁꯥ ꯀꯩ ꯁꯪꯂꯛꯄ ꯉꯥꯛꯂꯤꯕ ꯃꯥꯜꯂꯤ ꯅꯨꯡꯊꯤꯜꯒꯤ ꯄꯥꯂꯤ ꯇꯥꯕ꯫ ꯃꯈꯣꯏꯅꯁꯨ ꯀꯔꯤꯁꯨ ꯍꯥꯏꯔꯛꯂꯣꯏꯗ꯫ ꯐꯅ ꯀꯨꯏꯅ ꯆꯠꯂꯤ꯫ ꯄꯨꯡ 2ꯃꯨꯛꯀꯤ ꯆꯥꯡꯗ ꯆꯠꯂꯕꯁꯨ ꯈꯨꯜ ꯑꯁꯤ ꯂꯣꯏꯕ ꯈꯝꯕ ꯁꯨꯡꯅꯥꯏ ꯅꯥꯏꯔꯝꯗꯦ꯫ ꯀꯔꯤꯅꯣꯗ? ꯉꯁꯥꯏ ꯅꯨꯡꯊꯤꯜ ꯆꯞ ꯌꯨꯡꯕꯗꯒꯤ ꯑꯩꯅ ꯍꯧꯖꯤꯛ ꯐꯥꯎꯕ ꯂꯦꯞꯄ ꯂꯩꯇꯅ ꯆꯠꯂꯤꯕꯁꯤꯕꯨ, ꯃꯈꯣꯏꯒꯤ ꯃꯤꯇ꯭ꯔꯪ ꯈꯨꯜ ꯑꯁꯤ ꯂꯣꯏꯕ ꯈꯝꯕ ꯁꯨꯡꯅꯥꯏ ꯅꯥꯏꯗ꯭ꯔꯤꯕꯁꯤꯕꯨ ꯀꯔꯤꯒꯤꯅꯣ? ꯂꯩꯔꯤꯕ ꯌꯨꯝꯁꯤꯡ ꯑꯗꯨꯗꯤ ꯌꯦꯡꯂꯨꯕꯗ ꯌꯨꯝꯁꯨ ꯃꯔꯣꯟ ꯃꯔꯣꯟ ꯃꯊꯪ ꯃꯊꯪ ꯂꯩꯔꯝꯃꯤ꯫ ꯃꯁꯥꯗꯨ ꯆꯣꯛꯊꯕ ꯑꯋꯥꯕ ꯑꯃ ꯐꯥꯎꯔꯛꯂꯦ ꯁꯥꯐꯕꯗꯨ꯫ ꯃꯇꯨꯡ ꯑꯣꯟꯊꯣꯛꯂꯒ ꯂꯥꯛꯂꯤꯕꯁꯤ ꯀꯗꯣꯝꯗꯅꯣ ꯍꯥꯏꯗꯨꯅ ꯍꯟꯖꯟꯅ ꯌꯦꯡꯂꯨꯕ ꯃꯇꯝꯗꯗꯤ ꯃꯍꯥꯛ ꯉꯛꯄꯅ ꯈꯝ ꯊꯦꯡꯈ꯭ꯔꯦ꯫ ꯃꯍꯥꯛꯅ ꯍꯧꯖꯤꯛ ꯆꯠꯂꯝꯂꯤꯕꯁꯤ ꯆꯤꯡꯌꯥ ꯑꯃꯗ ꯑꯣꯏꯗꯨꯅ ꯂꯩꯔꯝꯃꯤ꯫ ꯃꯗꯨꯗꯒꯤ ꯅꯥꯀꯜ ꯅꯥꯀꯜꯗ ꯌꯦꯡꯂꯨꯕꯗ ꯉꯥꯏꯍꯥꯛꯀꯤ ꯃꯃꯥꯡꯗ ꯌꯨꯝ ꯀꯌꯥ ꯎꯈ꯭ꯔꯤꯕꯗꯨ ꯑꯃꯠꯇ ꯎꯔꯗ꯭ꯔꯦ꯫ ꯂꯝꯍꯥꯡ ꯂꯝꯂꯦꯟꯒꯨꯝꯅ ꯆꯤꯡꯌꯥ ꯑꯃꯗ ꯂꯩꯔꯝꯂꯦ ꯃꯍꯥꯛ ꯑꯁꯤ꯫ ꯃꯁꯥꯗ ꯑꯉꯛꯄ, ꯊꯥꯖꯗꯕ ꯀꯌꯥꯁꯨ ꯄꯣꯛꯂꯤ꯫ ꯃꯈꯨꯠ ꯃꯁꯥꯗꯨ ꯇꯥꯞ ꯇꯥꯞ ꯄꯥꯏꯔꯒꯁꯨ ꯌꯦꯡꯂꯤ, ꯃꯪꯂ ꯇꯥꯏꯕꯪꯂ ꯍꯥꯏꯗꯅ꯫ "ꯑꯁꯦꯡꯕ ꯅꯠꯇꯦ, ꯃꯁꯤ ꯃꯤꯇ꯭ꯔꯪꯅꯤ, ꯑꯁꯦꯡꯕ ꯅꯠꯇꯦ, ꯃꯤꯇ꯭ꯔꯪꯅꯤ" ꯍꯥꯏꯗꯨꯅ ꯍꯟꯖꯤꯟ ꯍꯟꯖꯤꯟ ꯁꯣꯜꯂꯤ꯫ ꯑꯗꯨꯒ ꯊꯪꯅꯕ ꯃꯤꯀꯨꯞꯇ ꯑꯍꯧꯕ ꯈꯣꯟꯖꯦꯜꯗ ꯁꯥꯐꯕꯗꯨ ꯀꯟꯅ ꯂꯥꯎꯈꯤ꯫ ꯃꯍꯥꯛꯅ ꯂꯥꯎꯈ꯭ꯔꯤꯕ ꯈꯣꯟꯖꯦꯜ ꯑꯗꯨ ꯁꯣꯟꯊꯥꯡꯉꯩꯅ ꯃꯊꯪ ꯃꯊꯪ ꯑꯗꯨꯃꯛ ꯆꯠꯈꯤꯕ ꯅꯠꯇꯅ ꯀꯅꯥꯅꯁꯨ ꯄꯥꯎꯈꯨꯝ ꯄꯤꯔꯛꯇꯦ꯫ ꯃꯗꯨꯗꯒꯤ ꯊꯪꯅꯕ ꯃꯤꯀꯨꯞꯇ ꯃꯃꯤꯠ ꯆꯦꯠꯅ ꯉꯥꯏꯍꯥꯛ ꯎꯏꯁꯤꯜꯂꯒ ꯑꯃꯨꯛ ꯄꯥꯡꯊꯣꯔꯛꯄꯗ ꯑꯗꯨꯃꯛ ꯆꯤꯡꯌꯥ ꯑꯁꯤ ꯑꯣꯏꯔꯒ ꯂꯩꯔꯝꯃꯤ꯫ ꯇꯁꯦꯡ ꯇꯁꯦꯡꯅ ꯇꯥꯏꯕꯪ ꯑꯣꯏꯔꯒ ꯑꯗꯨꯃꯛ ꯂꯩꯔꯝꯕꯁꯤꯗ ꯁꯥꯐꯕ ꯃꯁꯥꯗ ꯇꯨ ꯆꯨꯡꯈꯤꯕ ꯈꯪꯍꯧꯗꯦ꯫ ꯊꯪꯅꯕ ꯃꯤꯀꯨꯞꯇ ꯌꯥꯏꯇꯝꯕꯗꯨ ꯅꯤꯡꯁꯤꯡꯂꯛꯂꯝꯃꯤ꯫ ꯃꯈꯣꯏꯕꯨ ꯀꯣꯏꯁꯦꯟ ꯁꯦꯟꯅꯗꯨꯅ ꯂꯩꯔꯝꯒꯅꯤ ꯃꯤꯇ꯭ꯔꯪ ꯈꯨꯜꯒꯤ ꯑꯀꯣꯏꯕꯗ ꯍꯥꯏꯕꯗꯨ꯫ ꯃꯍꯥꯛꯀꯤ ꯁꯥꯐꯒꯗꯕ ꯃꯐꯝ ꯌꯦꯡꯂꯒ ꯁꯨꯝ ꯆꯦꯜꯂꯛꯄꯗ ꯆꯤꯡꯌꯥꯒꯤ ꯊꯦꯜ ꯂꯝꯄꯥꯛ ꯑꯃꯗ ꯃꯍꯥꯛꯁꯤ ꯆꯦꯜꯂꯛꯂꯝꯃꯤ꯫ ꯇꯁꯦꯡꯅ ꯍꯥꯏꯔꯕꯗ ꯂꯝꯄꯥꯛ ꯑꯁꯤ ꯃꯃꯥꯡꯒꯤ ꯃꯇꯝꯗ ꯌꯥꯏꯇꯝꯕꯒꯤ ꯂꯥꯏꯔꯤꯛ ꯐꯣꯡꯈꯤꯕ ꯑꯗꯨꯒꯨꯝꯂꯕ ꯇꯝꯊꯤꯔꯕ ꯂꯝꯄꯥꯛ ꯑꯗꯨꯅꯤ꯫ ꯂꯝꯄꯥꯛ ꯑꯗꯨꯒꯤ ꯃꯌꯥꯏ ꯌꯧꯕꯒ ꯃꯃꯤꯠꯇꯣ ꯃꯈꯥꯗ ꯌꯦꯡꯗꯕꯤ ꯑꯀꯣꯏꯕꯗꯨꯗ ꯌꯦꯡꯂꯒ ꯆꯦꯟꯕꯅꯤꯅ ꯈꯨꯗꯤ ꯈꯪꯊꯤ ꯊꯤꯔꯦ ꯀꯣꯡꯒꯨꯝꯕ ꯑꯃꯗ ꯃꯁꯥꯗꯨ ꯇꯨꯁꯜꯂꯒ ꯂꯥꯛꯁꯤꯟꯗꯨꯅ ꯇꯥꯁꯤꯜꯂꯤ꯫ ꯑꯃꯨꯛꯀꯁꯨ ꯍꯧꯒꯠꯂꯤ꯫ ꯑꯗꯨꯕꯨ ꯌꯦꯡꯂꯨꯕ ꯃꯇꯝꯗꯗꯤ ꯀꯣꯝ ꯑꯁꯤꯗ ꯅꯪ ꯅꯪ ꯂꯥꯎꯕ ꯏ ꯃꯨꯁꯤꯟ ꯃꯨꯕ ꯀꯌꯥꯅ ꯂꯩꯔꯝꯂꯤꯕꯗꯨ ꯎꯔꯤ꯫ ꯃꯁꯥꯗꯨ ꯏꯅ ꯄꯨꯡꯇꯩ ꯇꯩ꯫ ꯑꯃꯨꯛ ꯍꯧꯒꯠꯀꯦ ꯍꯥꯏꯗꯨꯅ ꯂꯩꯔꯥꯏꯗꯨꯗ ꯍꯦꯛ ꯄꯥꯏꯕꯒ ꯊꯪꯅꯕ ꯃꯤꯀꯨꯞꯇ ꯃꯐꯝ ꯑꯁꯤꯒꯤ ꯑꯀꯣꯏꯕꯁꯤ ꯄꯨꯡꯃꯝ ꯃꯝꯕ ꯃꯐꯝ ꯑꯣꯏꯗꯨꯅ ꯂꯩꯔꯝꯃꯤ꯫ ꯀꯔꯤꯅꯣ? ꯑꯩꯅ ꯂꯩꯔꯤꯕꯁꯤꯕꯨ ꯀꯗꯥꯏꯗꯅꯣ? ꯍꯧꯖꯤꯛꯇ ꯆꯤꯡꯌꯥꯒꯤ ꯂꯝꯄꯥꯛ ꯑꯣꯏꯔꯝꯕꯗꯨꯕꯨ ꯊꯪꯅꯕ ꯃꯤꯀꯨꯞꯇ ꯄꯨꯡꯃꯝ ꯃꯝꯃꯒ ꯂꯩꯔꯝꯂꯤꯕꯁꯤꯕꯨ? ꯉꯥꯏꯈꯣꯅꯦ, ꯑꯩꯕꯨ ꯇꯨꯝꯂꯤꯕ꯭ꯔꯥ ꯅꯠꯇ꯭ꯔꯒꯅ ꯃꯪ ꯃꯪꯂꯤꯕ ꯖꯥꯠꯂꯥ? ꯃꯁꯥꯒꯤ ꯃꯈꯨꯠꯇꯨ ꯀꯟꯅ ꯁꯤꯛꯆꯤꯜꯂꯒ ꯌꯦꯡꯕꯗ ꯆꯩꯅꯥꯈꯣꯜ ꯐꯪꯂꯦ꯫ ꯀꯣꯝ ꯑꯗꯨꯗꯒꯤ ꯐꯨꯛ ꯂꯥꯎ ꯍꯧꯒꯠꯂꯛꯄꯗ ꯃꯐꯝ ꯑꯁꯤ ꯄꯨꯡꯃꯝ ꯃꯝꯃꯤ꯫ ꯑꯃꯝꯕꯒꯤ ꯇꯥꯏꯕꯪꯄꯥꯜꯒ ꯆꯞ ꯃꯥꯟꯅꯔꯤ꯫ ꯑꯔꯥꯞꯄꯗ ꯃꯩꯈꯨ ꯑꯣꯏ ꯀꯩꯑꯣꯏ ꯇꯧꯕ ꯀꯌꯥꯁꯨ ꯀꯥꯔꯤ꯫ ꯎ ꯂꯦꯞꯀꯪ ꯀꯌꯥꯁꯨ ꯍꯧꯔꯤ꯫ ꯃꯉꯥꯜꯗꯤ ꯃꯄꯨꯡ ꯐꯥꯅ ꯐꯪꯗꯦ, ꯃꯨꯁꯤ ꯃꯨꯁꯤ ꯉꯥꯜꯂꯤꯕ꯫ ꯃꯇꯝ ꯑꯁꯤꯗ ꯈꯪꯍꯧꯗꯅ ꯁꯥꯐꯕꯒꯤ ꯁꯤꯈ꯭ꯔꯕ ꯃꯃꯥ ꯑꯗꯨ ꯂꯥꯞꯅ ꯂꯦꯞꯂꯒ ꯃꯆꯥꯕꯨ ꯃꯈꯨꯠ ꯈꯠꯂꯒ "ꯏꯃꯥꯒꯤ ꯏꯕꯨꯡꯉꯣ, ꯏꯃꯥꯒꯤ ꯏꯕꯨꯡꯉꯣ" ꯍꯥꯏꯗꯨꯅ ꯀꯧꯔꯤꯕꯗꯨ ꯃꯍꯥꯛꯅ ꯎꯔꯛꯂꯦ꯫ ꯃꯈꯣꯜꯖꯦꯜ ꯑꯗꯨ ꯇꯥꯕꯗ ꯁꯥꯐꯕ ꯇꯨ ꯈ꯭ꯌꯥꯎ ꯆꯣꯡꯈꯤ꯫ "ꯏꯃꯥ!" ꯅꯠꯇꯦ, ꯑꯁꯦꯡꯕ ꯅꯠꯇꯦ, ꯃꯤꯇ꯭ꯔꯪꯅꯤ, ꯑꯁꯦꯡꯕ ꯅꯠꯇꯦ, ꯃꯤꯇ꯭ꯔꯪꯅꯤ꯫ ꯃꯃꯤꯠ ꯑꯗꯨ ꯑꯃꯨꯛ ꯁꯦꯟ ꯎꯏꯁꯤꯜꯂꯒ ꯑꯃꯨꯛ ꯌꯦꯡꯊꯣꯛꯄ ꯃꯇꯝꯗꯗꯤ ꯃꯌꯣꯝꯕꯤ ꯑꯃꯗꯤ ꯊꯥꯖꯅ ꯍꯩ ꯃꯦꯠꯂꯒ ꯂꯩꯔꯝꯃꯤ ꯃꯍꯥꯛꯀꯤ ꯅꯥꯀꯜꯗ, ꯈꯤ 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 ꯅꯣꯛꯇꯅ꯫ "ꯍꯩꯁꯤ ꯃꯦꯠꯄ ꯂꯣꯏꯁꯤꯜꯂꯛꯀꯗꯧꯔꯦ, ꯆꯠꯊꯣꯛꯈ꯭ꯔꯒꯅꯨꯀꯣ, ꯄꯨꯟꯅ ꯆꯥꯃꯤꯟꯅꯔꯁꯤ꯫" ꯃꯍꯥꯛ ꯉꯛꯅ ꯊꯥꯖ ꯑꯃꯗꯤ ꯃꯌꯣꯝꯕꯤ ꯑꯁꯤꯗ ꯌꯦꯡꯂꯤ꯫ ꯊꯥꯡꯅꯕ ꯃꯤꯀꯨꯞꯇ ꯃꯈꯣꯏꯅ ꯍꯩ ꯃꯦꯠꯂꯤꯕꯅꯤ ꯍꯥꯏꯗꯨꯅ ꯀꯣꯝꯄꯥꯛ ꯑꯆꯧꯕꯗꯨꯗ ꯃꯦꯠꯂꯤꯕꯗꯨ ꯇꯞꯅ ꯇꯞꯅ ꯃꯦꯠꯂꯝꯕꯗꯒꯤ ꯁꯞꯇ꯭ꯔ ꯑꯃꯒ ꯂꯣꯏꯅꯅ ꯃꯈꯨꯠ ꯑꯗꯨꯅ ꯀꯟꯅ ꯀꯟꯅ ꯅꯝꯃꯒ ꯑꯅꯤ ꯑꯗꯨ ꯃꯆꯤꯡ ꯃꯁꯣꯜ ꯅꯥꯏꯔꯛꯂꯤ꯫ ꯃꯤꯍꯨꯜ ꯗꯪ ꯗꯪ ꯆꯣꯡꯕ ꯃꯈꯩ ꯁꯥꯐꯕꯗꯨ ꯌꯦꯡꯂꯤ꯫ ꯃꯨꯟꯅ ꯌꯦꯡꯁꯤꯜꯂꯨꯕꯗ ꯅꯨꯄꯤ ꯑꯅꯤꯁꯤꯒꯤ ꯃꯃꯤꯠꯁꯤꯗꯒꯤ ꯏ ꯑꯣꯔꯣ ꯑꯣꯔꯣ ꯇꯥꯔꯛꯂꯝꯃꯤ꯫ ꯃꯆꯤꯟ ꯃꯥꯟꯗ ꯃꯨꯁꯤꯟ ꯃꯨꯅ ꯈꯤ ꯈꯤ ꯍꯥꯏꯗꯨꯅ ꯁꯥꯐꯕꯗ ꯌꯦꯡꯂꯒ ꯅꯣꯛꯁꯤꯜꯂꯤ꯫ ꯃꯗꯨꯗꯒꯤ ꯁꯥꯐꯕ ꯑꯗꯨꯃꯛ ꯋꯥꯈꯜ ꯇꯥꯗꯅ ꯂꯦꯛꯊꯈ꯭ꯔꯦ꯫ ꯇꯁꯦꯡ ꯇꯁꯦꯡꯅ ꯃꯍꯥꯛ ꯍꯧꯖꯤꯛ ꯂꯦꯛꯊꯔꯒ ꯂꯩꯔꯤꯕꯁꯤ ꯀꯗꯥꯏꯋꯥꯏꯗꯅꯣ ꯍꯥꯏꯔꯕ ꯀꯥꯟꯗ ꯃꯤꯇ꯭ꯔꯪ ꯈꯨꯜ ꯑꯁꯤꯒꯤ ꯈꯨꯟꯖꯤꯜꯗꯅꯤ꯫ ꯈꯨꯜ ꯑꯁꯤ ꯂꯥꯟꯊꯣꯛꯇꯤ ꯂꯥꯟꯊꯣꯛꯂꯝꯗ꯭ꯔꯤ꯫ ꯈꯨꯜ ꯑꯁꯤꯕꯨ ꯉꯥꯛꯂꯤꯕ ꯁꯥ ꯆꯪꯂꯛꯀꯗ꯭ꯔꯥ ꯍꯥꯏꯗꯨꯅ ꯂꯩꯔꯤꯕ ꯅꯤꯄꯥ ꯈꯔ ꯑꯗꯨꯅ ꯊꯦꯡꯅꯕꯗꯒꯤ ꯁꯥꯐꯕꯕꯨ ꯈꯨꯂꯥꯛꯄꯒꯤ ꯃꯌꯨꯝ ꯇꯝꯅ ꯄꯨꯁꯤꯟꯕꯤꯔꯛꯂꯝꯃꯤ꯫ ꯈꯨꯂꯥꯛꯄꯗꯨ ꯃꯩ ꯍꯧꯈꯩ ꯁꯥꯎꯔꯦ꯫ ꯈꯨꯜ ꯑꯁꯤꯗ ꯍꯥꯏꯔꯝ ꯇꯛꯂꯝꯗꯅ ꯊꯣꯛꯅꯕꯒꯤꯗꯃꯛꯇ ꯑꯃꯨꯛ ꯍꯣꯠꯅꯔꯝꯂꯦ ꯍꯥꯏꯗꯨꯅ ꯃꯁꯤꯃꯁꯨ ꯁꯖꯥꯏ ꯄꯤꯒꯅꯤ ꯍꯥꯏꯗꯨꯅ ꯃꯍꯥꯛꯅ ꯁꯤꯡꯗꯨꯅ ꯂꯩꯈ꯭ꯔꯦ꯫ ꯑꯗꯨꯕꯨ ꯃꯌꯣꯝꯕꯤꯅ ꯈꯨꯂꯥꯛꯄꯁꯤꯒꯤ ꯃꯈꯣꯡ ꯄꯥꯏꯔꯒ ꯍꯥꯏꯖꯕꯗꯒꯤ ꯃꯃꯩ ꯊꯪꯗ ꯈꯨꯂꯥꯛꯄꯗꯨ ꯑꯁꯥꯎꯕ ꯀꯥꯡꯕꯗꯨ ꯐꯔꯗꯨꯅ ꯁꯖꯥꯏ ꯄꯤꯒꯅꯤ ꯍꯥꯏꯕ ꯋꯥꯐꯝꯗꯨ ꯍꯟꯗꯣꯛꯈꯤꯔꯝꯃꯤ꯫ ꯁꯥꯐꯕꯅ ꯃꯃꯤꯠ ꯁꯤꯡꯂꯤ ꯁꯤꯡꯂꯤ ꯇꯧꯔꯛꯄꯗ ꯌꯥꯆꯪꯉꯛꯄ ꯃꯇꯝ ꯑꯣꯏꯔꯒ ꯂꯩꯔꯝꯃꯤ꯫ ꯃꯍꯥꯛꯀꯤ ꯃꯃꯥꯡꯗ ꯃꯌꯣꯝꯕꯤ ꯑꯃꯗꯤ ꯊꯥꯖꯅ ꯐꯝꯂꯒ ꯂꯩꯔꯝꯕꯗꯨ ꯎꯕꯗ ꯃꯍꯥꯛꯇꯤ ꯈꯪꯄ꯭ꯔꯦꯛ ꯈꯪꯂꯨꯔꯕꯅꯤ꯫ ꯋꯥꯟꯊꯔꯝꯗꯥꯏ ꯃꯤꯀꯨꯞꯇ ꯎꯈ꯭ꯔꯤꯕꯗꯨꯒ ꯍꯧꯖꯤꯛ ꯃꯅꯥꯛꯇ ꯐꯝꯂꯒ ꯂꯩꯔꯝꯂꯤꯕꯁꯤꯒ꯫ "ꯅꯈꯣꯏ ꯆꯪꯂꯛꯀꯅꯨ, ꯑꯩꯒꯤ ꯏꯃꯥꯡꯗ ꯆꯪꯂꯛꯀꯅꯨ, ꯑꯁꯦꯡꯕ ꯅꯠꯇꯦ ꯃꯤꯇ꯭ꯔꯪꯅꯤ, ꯑꯁꯦꯡꯕ ꯅꯠꯇꯦ ꯃꯤꯇ꯭ꯔꯪꯅꯤ" ꯍꯥꯏꯗꯨꯅꯁꯨ ꯁꯣꯜꯂꯤ꯫ ꯃꯌꯣꯝꯕꯤꯅ, "ꯁꯥꯐꯕ, ꯑꯁꯦꯡꯕꯅꯦ, ꯃꯤꯇ꯭ꯔꯪ ꯅꯠꯇꯤꯌꯦ꯫ ꯅꯪ ꯈꯨꯜꯒꯤ ꯈꯨꯟꯖꯤꯟꯗ ꯇꯥꯔꯒ ꯂꯩꯔꯝꯂꯦ ꯍꯥꯏꯗꯅ ꯈꯨꯜ ꯉꯥꯛꯄ ꯃꯤꯑꯣꯏꯁꯤꯡꯅ ꯄꯨꯁꯤꯟꯕꯤꯔꯛꯂꯝꯕꯅꯤ꯫ ꯈꯨꯂꯥꯛꯄꯁꯤ ꯃꯅꯥ ꯄꯥꯏꯕ ꯌꯥꯗ꯭ꯔꯦ꯫ ꯀꯔꯤꯒꯤꯗꯃꯛꯇꯅꯣ ꯅꯍꯥꯛꯅ ꯈꯨꯜ ꯑꯁꯤ ꯊꯥꯗꯣꯛꯅꯕ ꯍꯥꯏꯗꯅ ꯁꯤꯜꯂꯝꯂꯤꯕꯗꯣ? ꯑꯩꯈꯣꯏꯒꯤ ꯊꯋꯥꯏ ꯀꯟꯕꯤꯗꯨꯅ ꯈꯨꯜ ꯑꯁꯤꯗ ꯑꯩꯈꯣꯏ ꯑꯋꯥꯠ ꯑꯄꯥ ꯂꯩꯇꯅ ꯏꯃꯨꯡ ꯃꯅꯨꯡ ꯑꯃꯒꯨꯝꯅ ꯊꯝꯕꯤꯔꯤꯕ ꯈꯨꯂꯥꯛꯄꯁꯤꯕꯨ ꯃꯥꯏ ꯆꯣꯞꯅꯕ, ꯃꯥꯏ ꯊꯤꯅꯕ ꯅꯪꯅ ꯀꯌꯥꯔꯛ ꯍꯣꯠꯅꯔꯤꯕꯁꯤꯕꯨ ꯀꯔꯤꯒꯤꯅꯣ?" ꯁꯥꯐꯕ ꯊꯪꯅꯕ ꯃꯤꯀꯨꯞꯇ ꯋꯥꯈꯜ ꯈꯪꯂꯥꯛ ꯂꯥꯛꯇꯨꯅ ꯃꯍꯥꯛ ꯇꯨꯃꯤꯟꯅ ꯇꯥꯔꯤ ꯃꯌꯣꯝꯕꯤꯅ ꯁꯥꯎꯅ ꯉꯥꯡꯂꯤꯕꯗꯣ꯫ ꯃꯗꯨꯗꯒꯤ ꯃꯌꯣꯝꯕꯤ ꯐꯦꯠ ꯂꯥꯎꯔꯒ ꯊꯣꯛꯈ꯭ꯔꯦ꯫ ꯊꯥꯖꯁꯨ ꯃꯌꯣꯝꯕꯤꯒꯤ ꯃꯇꯨꯡ ꯏꯟꯅꯈꯤꯔꯝꯃꯤ꯫ ꯑꯁꯣꯝꯗ ꯈꯨꯂꯥꯛꯄꯗꯨꯗꯤ ꯁꯖꯥꯏꯃꯛ ꯄꯤꯗꯕ ꯇꯥꯔꯕꯁꯨ ꯊꯥꯖꯕ ꯁꯨꯡꯂꯩ ꯂꯩꯈꯤꯗ꯭ꯔꯦ ꯁꯥꯐꯕꯒꯤ ꯃꯐꯝꯗ꯫ ꯍꯦꯟꯅ ꯑꯗꯨꯝ ꯑꯁꯥꯎ ꯄꯔꯩꯅꯗꯨꯅ ꯃꯈ꯭ꯌꯥ ꯀ꯭ꯔꯛ ꯀ꯭ꯔꯛ ꯆꯤꯛꯂꯒ ꯂꯩꯔꯤꯕꯅꯤ꯫ ꯅꯨꯡꯁꯥꯅ ꯍꯥꯏꯊꯔꯛꯄ ꯃꯇꯝ ꯑꯁꯤꯗ ꯃꯥꯏꯀꯩ ꯑꯃꯔꯣꯝꯗꯅ ꯀꯝꯗꯧꯔꯤ ꯁꯅꯥꯈꯣꯜꯗꯅꯤ꯫ ꯑꯄꯤꯁꯅꯥꯗꯨꯗꯤ ꯃꯍꯥꯛ ꯇꯤꯟꯕꯤ ꯀꯥꯕꯗ ꯂꯣꯏꯔꯕꯅꯤ ꯃꯄꯨꯔꯣꯏꯕꯒꯤ ꯃꯑꯣꯡ ꯃꯇꯧ ꯑꯁꯤ꯫ ꯏꯐꯨꯠ ꯑꯗꯨ ꯃꯦꯟꯈꯤꯕꯗ ꯈꯪꯍꯧꯔꯤꯕꯗꯤ ꯂꯥꯏ ꯄꯔꯤ ꯈꯛꯇꯅꯤ꯫ ꯑꯗꯨꯕꯨ ꯂꯥꯏ ꯄꯔꯤꯗꯤ ꯍꯧꯖꯤꯛ ꯈꯨꯜ ꯑꯁꯤ ꯊꯥꯗꯣꯛꯂꯒ ꯆꯠꯈ꯭ꯔꯕꯅꯤꯅ ꯀꯅꯥꯅꯁꯨ ꯏꯐꯨꯠ ꯑꯗꯨ ꯂꯥꯏꯉꯝꯅ ꯃꯦꯟꯈ꯭ꯔꯦ ꯍꯥꯏꯕꯗꯨ ꯈꯪꯗꯦ꯫ ꯑꯄꯤꯁꯅꯥꯅꯗꯤ ꯆꯤꯡꯗꯤ ꯆꯤꯡꯅꯩ, ꯀꯔꯤꯒꯨꯝꯕ ꯂꯥꯏꯒꯤ ꯂꯩꯈꯨꯜꯒꯨꯝꯕ ꯑꯃ ꯃꯦꯜꯂꯨꯕꯗꯒꯤ ꯈꯪꯍꯧꯗꯅ ꯄꯪꯁꯤꯜꯂꯛꯂꯤꯕ ꯑꯣꯏꯔꯤꯅꯤ ꯍꯥꯏꯗꯨꯅ꯫ ꯑꯗꯨꯕꯨ ꯇꯁꯦꯡꯅ ꯆꯞ ꯆꯥꯕꯗꯨ ꯈꯪꯗ꯭ꯔꯕꯅꯤꯅ ꯃꯍꯥꯛꯁꯨ ꯎꯄꯥꯏ ꯂꯩꯔꯝꯗꯦ꯫ ꯑꯄꯤꯁꯅꯥ ꯃꯄꯨꯔꯣꯏꯕꯒꯤ ꯈꯜꯂꯨꯗ ꯋꯥꯈꯜ ꯅꯨꯡꯉꯥꯏꯇꯅ ꯃꯪꯒꯣꯜ ꯃꯁꯤ ꯑꯃꯗ ꯃꯅꯥꯏꯔꯣꯏ ꯑꯅꯤ ꯑꯍꯨꯝꯒ ꯐꯝꯗꯨꯅ ꯂꯩꯔꯝꯃꯤ꯫ ꯑꯁꯣꯝꯅ ꯂꯥꯏꯉꯝꯅ ꯈ꯭ꯔꯣꯛ ꯈ꯭ꯔꯣꯛ ꯅꯥꯈꯣꯛꯇꯨꯅ ꯅꯨꯡꯊꯤꯜ ꯃꯇꯝꯗꯨꯗ ꯇꯨꯝꯈꯤꯕꯗꯒꯤ ꯍꯧꯖꯤꯛ ꯐꯥꯎꯕ ꯌꯥꯍꯧꯔꯛꯇ꯭ꯔꯤ꯫ ꯉꯁꯥꯏ ꯑꯌꯨꯛ ꯌꯦꯟꯗꯥ ꯑꯉꯟꯕꯗ ꯈꯨꯟꯈꯥꯄꯥꯜ ꯑꯁꯣꯝꯗ ꯆꯠꯈ꯭ꯔꯦ ꯍꯥꯏꯔꯒ ꯃꯈꯣꯡ ꯃꯈꯨꯠ ꯂꯩꯅꯥꯡ ꯏꯇꯩ ꯏꯇꯩ ꯃꯈꯩ ꯄꯨꯈ꯭ꯔꯤ ꯑꯗꯨꯗ ꯀꯨꯝꯂꯤ ꯍꯥꯏꯔꯒ ꯄꯨꯈ꯭ꯔꯤ ꯃꯇꯥꯏꯗꯒꯤ ꯉꯥ ꯐꯥꯔ ꯉꯥ ꯈꯔ ꯃꯥꯔꯨꯕ ꯑꯣꯏꯔꯦ ꯃꯍꯥꯛꯇꯤ꯫ ꯉꯥ ꯆꯥꯅꯤꯡꯉꯤ, ꯉꯥꯔꯧ ꯆꯥꯗꯕ ꯀꯨꯏꯔꯦ ꯍꯥꯏꯗꯨꯅ ꯃꯗꯨ ꯐꯥꯔꯛꯂꯒ ꯈꯨꯗꯛꯇ ꯃꯩꯔꯧ ꯐꯅ ꯂꯧꯔꯦ ꯍꯥꯏꯔꯒ ꯄꯤꯖꯈꯤꯕꯗꯒꯤ ꯂꯥꯏꯉꯝ ꯇꯨꯝꯈ꯭ꯔꯤꯕꯅꯤ꯫ ꯑꯄꯤꯁꯅꯥꯗꯨꯗꯤ ꯃꯀꯣꯛ ꯀꯣꯛꯆꯥꯎꯕꯤ ꯀꯥꯔꯕꯅꯤ꯫ ꯃꯄꯨꯔꯣꯏꯕꯁꯤꯕꯨ ꯀꯔꯝꯕ ꯂꯝꯕꯤꯗ ꯆꯠꯀꯗꯕꯅꯣ ꯍꯥꯏꯗꯨꯅ ꯑꯁꯨꯝꯅ ꯂꯩꯔꯤꯉꯩꯗ ꯃꯈꯣꯏ ꯁꯅꯥꯈꯨꯜ ꯑꯁꯤꯕꯨ ꯉꯥꯛꯄꯤ ꯁꯦꯟꯕꯤꯒꯗꯕ ꯂꯥꯏꯔꯦꯝꯕꯒꯤ ꯁꯪꯂꯦꯟ ꯑꯗꯨꯕꯨ ꯃꯍꯥꯛꯅ ꯂꯥꯏ ꯁꯦꯟꯅꯕ ꯑꯣꯏꯅ ꯂꯩꯖꯒꯦ ꯍꯥꯏꯗꯨꯅ ꯂꯩꯔꯔꯕ ꯂꯃꯩꯇꯣꯟ ꯑꯗꯨ ꯅꯨꯡꯊꯤꯜ ꯅꯨꯡꯁꯥ ꯍꯥꯏꯊꯔꯛꯄ ꯃꯇꯝ ꯑꯁꯤꯗ ꯂꯥꯛꯂꯝꯃꯤ꯫ ꯑꯗꯨꯒ ꯈꯨꯂꯥꯛꯄꯤꯒꯤ ꯃꯐꯝꯗ ꯍꯥꯏꯔꯝꯂꯤ꯫ ꯂꯃꯩꯇꯣꯟ ꯍꯦꯛ ꯆꯠꯈꯤꯕꯒ ꯈꯨꯂꯥꯛꯄꯤ ꯀꯣꯛꯆꯥꯎꯕꯤ ꯀꯥꯏ꯫ "ꯀꯔꯤꯅꯣ ꯂꯥꯏ ꯁꯦꯟꯅꯕꯁꯤꯅ ꯍꯥꯏꯔꯝꯂꯤꯕꯁꯤꯕꯨ? ꯅꯈꯣꯏꯁꯨ ꯇꯥꯍꯧꯕ ꯅꯠꯇ꯭ꯔꯥ?" "ꯇꯥꯍꯧꯋꯦ, ꯇꯥꯍꯧꯋꯦ, ꯂꯩꯃꯔꯦꯟꯕꯤ꯫ ꯑꯁ, ꯑꯣꯟꯊꯣꯛꯄꯅꯤꯗ, ꯀꯔꯤꯕꯨ ꯑꯣꯏꯒꯗꯧꯔꯤꯕ?" "ꯃꯍꯥꯛ ꯍꯧꯒꯠꯂꯛꯄ ꯉꯥꯏꯈꯤꯁꯤ꯫ ꯏꯅꯤꯡꯊꯧꯁꯤ ꯍꯧꯒꯠꯂꯛꯂꯕ ꯀꯥꯟꯗ ꯀꯔꯤꯅꯣ ꯇꯪ ꯇꯥꯕ ꯑꯃ ꯈꯪꯗꯣꯛꯁꯤ꯫" ꯉꯥꯏꯍꯥꯛꯀꯤ ꯃꯇꯨꯡꯗ ꯂꯥꯏꯉꯝ ꯍꯧꯒꯠꯂꯛꯂꯤ꯫ ꯑꯗꯨꯕꯨ ꯃꯍꯥꯛꯅ ꯋꯥꯈꯜ ꯑꯣꯏꯗꯅ ꯂꯥꯏꯉꯝꯗ ꯄꯥꯎ ꯇꯝꯂꯤꯕꯅꯤ ꯍꯥꯏꯗꯨꯅ ꯇꯝꯂꯤꯕꯗꯨꯗꯤ ꯂꯥꯏꯉꯝꯗꯤ ꯃꯅꯥ ꯄꯪꯅ ꯇꯥꯗꯕꯅꯤꯅ ꯅꯔꯣꯜ ꯏꯊꯣꯛ ꯊꯣꯛꯄꯗꯉꯩ ꯖꯨ ꯖꯥ ꯖꯨ ꯖꯥ ꯄꯨꯡꯇꯧ ꯇꯧꯒꯅꯨ, ꯇꯥꯅꯤꯡꯗꯦ ꯍꯥꯏꯗꯨꯅ ꯆꯩꯔꯝꯂꯒ ꯃꯍꯥꯛ ꯃꯈꯥ ꯊꯪꯕ ꯌꯦꯅꯈꯥꯗꯣꯝꯗ ꯑꯃꯨꯛ ꯆꯪꯈ꯭ꯔꯦ꯫ ꯑꯕꯦꯁꯅꯥ ꯃꯊꯃꯣꯏ ꯄ꯭ꯔꯣꯛ ꯄ꯭ꯔꯣꯛ ꯆꯥꯛꯄꯗ ꯍꯥꯏꯕꯗꯨ ꯍꯦꯛ ꯑꯣꯏꯔꯝꯃꯤ꯫ ꯀꯔꯝꯅ ꯇꯝꯒꯗꯧꯔꯤꯕꯅꯣ ꯍꯥꯏꯕꯗꯨ ꯃꯍꯥꯛꯅ ꯈꯪꯂꯝꯗꯦ꯫ ꯂꯃꯩꯇꯣꯟꯅ ꯇꯝꯂꯝꯂꯤꯕꯗꯨꯗ ꯑꯁꯤꯅꯤ: "ꯂꯩꯃꯔꯦꯟꯕꯤ, ꯑꯩꯈꯣꯏ ꯈꯨꯜ ꯑꯁꯤꯕꯨ ꯉꯥꯛꯄꯤ ꯁꯦꯟꯕꯤꯒꯗꯧꯔꯤꯕ ꯂꯥꯏꯔꯦꯝꯕ ꯑꯁꯤꯗꯤ ꯁꯪꯂꯦꯟ ꯑꯁꯤꯗ ꯆꯪꯗꯨꯅ ꯂꯩꯔꯦ ꯍꯥꯏꯕꯒꯤ ꯑꯩꯒꯤ ꯈꯣꯝꯂꯦꯟ ꯃꯪꯂꯥꯟ ꯆꯥꯗ ꯂꯥꯛꯇꯨꯅ ꯃꯍꯥꯛꯅ ꯁꯈꯤꯅꯥ ꯑꯃ ꯄꯤꯔꯔꯤ꯫ ꯑꯗꯨꯕꯨ ꯂꯥꯏꯅꯤꯡꯊꯧꯒꯤ ꯂꯣꯏꯅꯕꯤ ꯂꯩꯃꯔꯦꯟꯕꯤ ꯑꯣꯏꯔꯤꯕꯗꯨꯗꯤ ꯁꯪꯂꯦꯟ ꯑꯁꯤꯗ ꯆꯪꯗ꯭ꯔꯦ꯫ ꯑꯁꯧ ꯄꯔꯩꯅꯗꯨꯅ ꯈꯨꯜꯒꯤ ꯃꯤꯑꯣꯏ ꯆꯥꯒꯅꯤ ꯍꯥꯏꯗꯅ ꯃꯍꯥꯛꯇꯤ ꯃꯌꯥ ꯂꯥꯎꯅ ꯀꯥꯔꯦ ꯍꯥꯏꯔꯒ ꯈꯨꯜꯒꯤ ꯃꯈꯥ ꯊꯪꯕ ꯑꯁꯣꯝꯗ ꯉꯥꯏꯗꯨꯅ ꯂꯩꯈ꯭ꯔꯦ ꯍꯥꯏꯔꯤ꯫ ꯃꯁꯤꯃꯛ ꯑꯩꯒꯤ ꯃꯪꯂꯥꯟ ꯆꯥꯗ ꯂꯥꯏꯅꯤꯡꯊꯧ ꯑꯗꯣ ꯃꯉꯥꯜ ꯑꯣꯏ ꯀꯩ ꯑꯣꯏ ꯁꯥꯐꯣꯡꯂꯛꯂꯒ ꯑꯩꯉꯣꯟꯗ ꯃꯪꯇꯥꯛ ꯑꯣꯏꯅ ꯇꯥꯛꯄꯤꯔꯝꯃꯤ꯫ ꯑꯗꯨꯅ ꯑꯊꯨꯕ ꯃꯇꯝꯗ ꯂꯥꯏꯔꯦꯝꯕꯤ ꯑꯁꯤꯕꯨꯁꯨ ꯑꯩꯈꯣꯏꯅ ꯊꯦꯝꯅꯧꯗꯨꯅ ꯁꯪꯗꯥꯏꯅꯕ ꯉꯝꯈꯤꯗꯕ ꯇꯥꯔꯕꯗꯤ ꯈꯨꯜ ꯑꯁꯤ ꯑꯣꯟꯊꯥꯡ ꯑꯣꯟꯁꯤꯟ ꯇꯧꯔꯛꯀꯗꯧꯔꯤ" ꯍꯥꯏꯗꯨꯅꯅꯤ ꯍꯥꯏꯔꯝꯂꯤꯕꯗꯨ꯫ ꯃꯗꯨꯃꯛꯅ ꯑꯕꯦꯁꯅꯥꯗꯨꯗꯤ ꯂꯩꯇꯥꯐꯝ ꯈꯪꯗ꯭ꯔꯕꯅꯤ꯫ ꯂꯥꯏ ꯇꯤꯟꯒꯤ ꯃꯔꯝꯗ ꯃꯍꯥꯛꯅ ꯈꯔ ꯈꯖꯤꯛ ꯃꯄꯥ ꯀꯔꯪꯅ ꯍꯥꯏꯔꯝꯕꯗ ꯈꯪꯕ ꯇꯥꯔꯕꯁꯨ, ꯑꯁꯤꯒꯨꯝꯕꯒꯤ ꯃꯔꯝꯗꯗꯤ ꯀꯔꯤꯁꯨ ꯈꯪꯖꯕ ꯅꯠꯇꯦ꯫ ꯀꯔꯤꯒꯤꯗꯃꯛꯇ ꯈꯨꯜ ꯑꯁꯤꯕꯨ ꯉꯥꯛꯄꯤ ꯁꯦꯟꯕꯤꯒꯗꯧꯔꯤꯕ ꯂꯥꯏꯅꯤꯡꯊꯧ ꯑꯁꯤꯒꯤ ꯂꯥꯏꯔꯦꯝꯕꯤ ꯑꯁꯤꯅ ꯑꯁꯥꯎ ꯄꯔꯩꯅꯔꯤꯕ ꯍꯥꯏꯕꯗꯨꯗꯤ ꯂꯥꯏꯉꯝꯅ ꯏꯐꯨꯠ ꯃꯦꯜꯂꯨꯕꯗꯨꯒꯤꯅꯤ꯫ ꯏꯐꯨꯠ ꯑꯗꯨ ꯃꯦꯜꯂꯕꯅꯤꯅ ꯂꯥꯏꯔꯦꯝꯕꯤ ꯃꯍꯥꯛꯇꯤ ꯏꯐꯨꯠ ꯑꯁꯤꯗ ꯁꯥꯟꯅꯐꯝ ꯑꯣꯏꯅ, ꯀꯥꯏꯗꯣꯡꯐꯝ ꯑꯣꯏꯅ ꯂꯩꯖꯒꯗꯕꯅꯤ꯫ ꯑꯗꯨꯕꯨ ꯂꯥꯏꯉꯝꯅ ꯏꯐꯨꯠ ꯑꯁꯨ ꯃꯦꯟꯁꯤꯜꯂꯨꯔꯕꯅꯤꯅ ꯂꯥꯏꯔꯦꯝꯕꯤ ꯃꯍꯥꯛꯀꯤ ꯃꯐꯝꯗ ꯀꯔꯦꯝ ꯀꯊꯥꯏꯅꯕꯣꯏ ꯀꯩꯕꯣꯏ ꯊꯣꯛꯂꯗꯨꯅ ꯃꯍꯥꯛꯅ ꯁꯥꯎꯔꯤꯕꯒꯤ ꯃꯔꯝ ꯑꯗꯨꯁꯨ ꯃꯪꯂꯥꯟ ꯑꯗꯨꯗꯁꯨ ꯍꯥꯏꯔꯝꯗꯦ꯫ ꯃꯗꯨꯃꯛꯅ ꯂꯥꯃꯩꯇꯣꯟꯅꯁꯨ ꯈꯪꯗꯕꯅꯤ꯫ ꯃꯈꯣꯡ ꯊꯤꯡꯇꯣꯛꯂꯒ ꯀꯞꯀꯗꯕꯗꯕ ꯉꯥꯏꯔꯤ ꯑꯕꯦꯁꯅꯥꯗꯣ꯫ ꯃꯇꯥꯡ ꯑꯁꯤꯗ ꯂꯥꯏꯉꯝ ꯃꯪꯒꯣꯜ ꯑꯗꯨꯗ ꯑꯃꯨꯛ ꯆꯪꯂꯛꯂꯦ ꯍꯥꯏꯔꯒ, "ꯅꯤꯄꯤꯌꯥ, ꯑꯁ, ꯑꯩꯕꯨ ꯆꯥꯛꯁꯦ ꯎꯏ ꯎꯏ ꯂꯥꯎꯅ ꯍꯦꯛ ꯂꯥꯝꯂꯦꯗ꯫ ꯅꯪꯕꯨ ꯆꯥꯛꯀ ꯂꯩꯍꯧꯗ꯭ꯔꯕ꯭ꯔꯅꯦ?" ꯃꯅꯥꯏ ꯑꯣꯏꯕꯤ ꯑꯅꯤ ꯑꯍꯨꯝꯗꯨꯅ ꯏꯪꯒꯤꯠ ꯇꯧꯔꯒ ꯍꯥꯏ, "ꯑꯣ, ꯅꯣꯏꯁꯨ ꯅꯔꯣꯜ ꯊꯣꯛꯇ꯭ꯔꯕ ꯑꯣꯏꯔꯦ ꯑꯩꯉꯣꯟꯗ ꯏꯪꯒꯤꯠ ꯄꯤꯔꯛꯂꯤꯕꯁꯤꯅ ꯇꯥꯛꯄꯗꯤ꯫ ꯑꯩꯅ ꯅꯥ ꯄꯪꯕꯗ ꯅꯠꯇꯦ, ꯅꯈꯣꯏꯁꯨ ꯂꯣꯟ ꯊꯣꯛꯇ꯭ꯔꯦ ꯍꯥ?" ꯄꯔꯞ ꯆꯪꯈ꯭ꯔꯦ ꯂꯥꯏꯉꯝ ꯆꯔꯥ ꯋꯥꯂꯨꯒꯅꯤ ꯍꯥꯏꯗꯅ꯫ ꯑꯕꯦꯁꯅꯥꯅ ꯃꯆꯤꯜꯗ ꯑꯁꯨꯝꯅ ꯁꯣꯜꯍꯧꯏ, "ꯑꯣ, ꯑꯉꯥꯡ ꯃꯆꯥꯒ ꯆꯥꯛ ꯍꯦꯛ ꯃꯥꯟꯅꯈ꯭ꯔꯦꯗꯀꯣ꯫ ꯆꯥꯛ ꯑꯣꯟꯊꯣꯛꯅ ꯌꯥꯝꯅ ꯆꯥꯔꯦ ꯍꯥꯏꯔꯒ ꯇꯨꯝꯈꯤꯕꯗ ꯉꯥꯏꯔꯤꯕꯅꯤ꯫ ꯑꯁꯤ ꯏꯄꯨꯔꯣꯏꯕꯁꯦ ꯉꯥꯡꯅꯕ ꯋꯥꯗꯧꯔꯤꯗ ꯑꯩꯗꯤ ꯑꯁꯨꯛ ꯅꯍꯥ ꯑꯣꯏꯅ ꯃꯅꯥꯁꯨ ꯄꯪꯂꯦ, ꯃꯤꯔꯣꯜꯁꯨ ꯊꯨꯡꯗ꯭ꯔꯦ꯫ "ꯑꯁ, ꯋꯥꯗꯧꯔꯤ, ꯋꯥꯗꯧꯔꯤ" ꯍꯥꯏꯗꯨꯅ ꯑꯄꯤꯁꯅꯥꯗꯨ ꯃꯀꯣꯛ ꯄꯥꯏꯔꯒ ꯁꯣꯜꯂꯒ ꯂꯩꯍꯧꯏ꯫ ꯅꯥꯀꯜ ꯑꯃꯔꯣꯝꯗꯅ ꯀꯝꯗꯧꯔꯤꯕ ꯌꯥꯆꯪꯂꯛꯄ ꯃꯇꯝ ꯑꯁꯤꯗ ꯃꯤꯇ꯭ꯔꯪꯈꯣꯜꯗꯅꯤ꯫ ꯈꯨꯂꯥꯛꯄꯗꯨꯅ ꯁꯥꯐꯕꯁꯤ ꯃꯃꯥꯡꯗ ꯀꯧꯁꯤꯜꯂꯦ ꯍꯥꯏꯔꯒ ꯃꯃꯥꯡꯗ ꯆꯞꯇꯤꯡ ꯇꯤꯡꯉꯩ ꯂꯦꯞꯍꯜꯂꯤ꯫ ꯃꯌꯥꯏ ꯀꯥꯗꯨꯗꯅꯤ ꯃꯍꯥꯛꯅ ꯍꯤꯗꯥꯛ ꯐꯨꯗꯨ ꯆꯤꯡꯂꯦ ꯍꯥꯏꯔꯒ ꯁꯥꯐꯕꯁꯤ ꯀꯣꯛꯇꯒꯤ ꯇꯣꯟ ꯐꯥꯎꯕ ꯍꯟꯖꯤꯟ ꯍꯟꯖꯤꯟ ꯌꯦꯡꯂꯤ꯫ ꯃꯍꯥꯛ ꯁꯥꯎꯁꯨ ꯁꯥꯎꯅꯤꯡꯂꯕꯅꯤ, ꯆꯩꯔꯥꯛꯇꯤ ꯄꯤꯅꯤꯡꯂꯕꯅꯤ꯫ ꯑꯗꯨꯕꯨ ꯃꯌꯣꯝꯕꯤꯅ ꯃꯈꯣꯡ ꯄꯥꯏꯔꯒ ꯈꯣꯔꯨꯝꯈꯤꯕꯗꯨꯗꯒꯤ ꯃꯍꯥꯛꯅ ꯁꯖꯥꯏꯃꯛꯇꯤ ꯄꯤꯕꯤꯗ꯭ꯔꯕꯅꯤ꯫ ꯈꯨꯂꯥꯛꯄꯗꯨꯅ, "ꯅꯤꯄꯥ ꯃꯆꯥ, ꯅꯪꯅ ꯄꯥꯝꯂꯤꯕꯁꯤ ꯀꯔꯤꯅꯣ? ꯑꯩꯉꯣꯟꯗ ꯃꯌꯦꯛ ꯁꯦꯡꯅ ꯍꯥꯏꯌꯨ꯫ ꯉꯁꯥꯏ ꯃꯈꯩ ꯑꯩꯒꯤ ꯑꯁꯥꯎ ꯄꯣꯔꯩꯅꯕꯁꯦ ꯂꯩꯕꯅ ꯄꯨꯛꯃꯦꯟ ꯄꯥꯎꯃꯦꯟꯅꯗꯕꯅꯤ꯫ ꯅꯍꯥꯛꯅ ꯋꯥꯟꯊꯔꯣꯗꯒꯤ ꯋꯥꯈꯜ ꯇꯥꯔꯛꯄ ꯇꯥꯔꯕꯁꯨ ꯍꯧꯖꯤꯛꯇꯤ ꯃꯌꯦꯛ ꯁꯦꯡꯅ ꯍꯥꯏꯌꯨ꯫ ꯅꯪꯅ ꯄꯥꯝꯂꯤꯕꯁꯤ ꯀꯔꯤꯅꯣ?" ꯂꯠꯂꯥ ꯂꯠꯂꯥ ꯇꯧꯅ ꯍꯥꯏꯔꯛꯂꯤꯗꯣ ꯁꯥꯐꯕꯗꯨꯁꯨ, "ꯏꯅꯤꯡꯊꯧ, ꯅꯅꯥꯏ ꯑꯩꯅ ꯄꯥꯝꯖꯕꯗꯤ ꯈꯨꯜ ꯑꯁꯤꯗꯒꯤ ꯊꯣꯛꯈꯤꯕꯁꯤ꯫" "ꯌꯥꯔꯦ, ꯋꯥ ꯃꯈꯥ ꯇꯥꯔꯒꯅꯨ꯫ ꯅꯪ ꯈꯨꯜ ꯑꯁꯤꯗꯒꯤ ꯊꯣꯛꯈꯤꯕ ꯄꯥꯝꯂꯦ ꯍꯥꯏꯕ ꯅꯠꯇ꯭ꯔꯥ? ꯑꯩꯈꯣꯏꯒꯤ ꯈꯨꯜ ꯑꯁꯤꯒꯤ ꯑꯀꯣꯏꯕꯗꯒꯤ ꯃꯤꯇ꯭ꯔꯪꯅ ꯂꯥꯡꯑꯣ ꯂꯥꯡꯗꯥꯏ ꯊꯥꯗꯨꯅ ꯂꯩꯔꯕꯅꯤ꯫ ꯆꯠꯂꯨ, ꯅꯈꯣꯏꯒ ꯂꯣꯏꯅꯔꯛꯂꯤꯕ ꯎꯆꯦꯛ ꯇꯔꯨꯛ ꯑꯁꯤꯒꯤ ꯃꯅꯨꯡꯗ ꯅꯪꯅ ꯄꯨꯅꯤꯡꯕ ꯎꯆꯦꯛ ꯄꯨꯈꯣ꯫ ꯑꯗꯨꯒ ꯃꯥꯂꯪꯄꯥꯜꯗ ꯄꯥꯏꯔꯦ ꯍꯥꯏꯔꯒ ꯈꯨꯜ ꯑꯁꯤ ꯂꯥꯟꯊꯣꯛꯎ꯫ ꯑꯗꯨ ꯑꯣꯏꯕ ꯇꯥꯔꯕꯗꯤ ꯂꯥꯟꯕ ꯉꯝꯒꯅꯤ꯫ ꯅꯈꯣꯡꯅ ꯊꯣꯡꯅ ꯆꯠꯄ ꯇꯥꯔꯒꯗꯤ ꯈꯨꯜ ꯑꯁꯤꯗꯒꯤ ꯂꯥꯟꯊꯣꯛꯅꯕ ꯀꯥꯡꯂꯣꯟ ꯑꯗꯨ ꯈꯪꯗꯕꯅꯤꯅ ꯃꯤꯇ꯭ꯔꯪꯅ ꯄꯨꯗꯨꯅ ꯅꯍꯥꯛ ꯑꯀꯤ ꯑꯀꯤꯕ ꯇꯝꯊꯤꯔꯕ ꯃꯐꯝꯗ ꯄꯨꯒꯅꯤ꯫ ꯑꯩꯅ ꯑꯌꯥꯕ ꯄꯤꯔꯕꯅꯤ꯫ ꯍꯧꯖꯤꯛꯃꯛ ꯈꯨꯜ ꯑꯁꯤ ꯊꯥꯗꯣꯛꯇꯨꯅ ꯆꯠꯈ꯭ꯔꯣ꯫ ꯃꯤꯀꯨꯞ ꯄꯟꯊꯔꯒꯅꯨ ꯏꯃꯥꯡꯗ ꯂꯦꯞꯂꯒꯅꯨ꯫" ꯌꯥꯝꯅ ꯁꯥꯎꯅ ꯈꯨꯗꯣꯝꯕꯤ ꯊꯤꯜꯂꯒꯅꯤ ꯍꯥꯏꯔꯛꯂꯤꯕꯗꯨ꯫ ꯁꯥꯐꯕꯁꯨ ꯇꯞꯅ ꯇꯞꯅ ꯊꯣꯔꯛꯂꯦ꯫ ꯍꯧꯖꯤꯛ ꯃꯍꯥꯛꯅ ꯍꯥꯏꯈ꯭ꯔꯤꯕꯗꯨꯕꯨ ꯀꯔꯤꯅꯣ? ꯈꯨꯜ ꯑꯁꯤ ꯇꯁꯦꯡꯅ ꯊꯥꯗꯣꯛꯄꯗꯤ ꯄꯥꯝꯂꯨꯕꯅꯤ, ꯑꯗꯨꯕꯨ ꯆꯠꯅꯤꯡꯗ꯭ꯔꯦ, ꯊꯥꯗꯣꯛꯂꯔꯣꯏꯒꯦ, ꯃꯇꯨꯡ ꯇꯧꯖꯔꯔꯣꯏꯒꯦ ꯍꯥꯏꯗꯅ ꯍꯥꯏꯒꯦ ꯇꯧꯔꯝꯃꯤ꯫ ꯋꯥ ꯃꯔꯛ ꯈꯪꯇꯠ ꯊꯠꯅ ꯈꯨꯂꯥꯛꯄꯗꯨꯅ ꯍꯥꯏꯔꯛꯄꯗꯨꯗꯒꯤ ꯃꯍꯥꯛꯅ ꯋꯥ ꯃꯈꯥ ꯇꯥꯕ ꯉꯝꯈꯤꯗꯕꯅꯤ꯫ ꯄꯤꯔꯤ ꯄꯤꯔꯤ ꯁꯥꯐꯕꯗꯣ ꯑꯉꯥꯡ ꯃꯆꯥ ꯑꯃꯒꯨꯝꯅ ꯊꯣꯔꯛꯂꯦ ꯍꯥꯏꯔꯒ ꯃꯪꯒꯣꯜ ꯖꯨꯔꯤ ꯇꯥꯐꯝꯗꯨꯗ ꯂꯦꯞꯅ ꯏꯃꯨꯡ ꯑꯗꯣꯝꯗ ꯀꯨꯐꯦꯠ ꯀꯨꯐꯦꯠ ꯌꯦꯡꯂꯤ꯫ ꯑꯁꯣꯝꯗ ꯃꯌꯣꯝꯕꯤꯗꯨꯁꯨ ꯃꯀ꯭ꯂꯥꯛ ꯅꯤꯛꯂꯕꯅꯤ꯫ ꯊꯥꯖ ꯃꯈꯣꯏ ꯑꯅꯤ ꯑꯗꯣ ꯈꯨꯂꯥꯛꯄꯁꯤꯅ ꯃꯈꯥ ꯇꯥꯅ ꯀꯔꯤ ꯑꯃꯨꯛ ꯍꯥꯏꯔꯛꯀꯗꯧꯔꯤꯕꯅꯣ ꯈꯟꯕꯗ꯫ ꯁꯥꯐꯕꯗꯣ ꯃꯍꯥꯛ ꯃꯐꯝ ꯑꯗꯨꯗꯒꯤ ꯍꯦꯟꯗꯣꯛꯇ꯭ꯔꯦ꯫ ꯑꯗꯨꯃꯛ ꯆꯨꯝꯅ ꯂꯦꯞꯂꯒ ꯂꯩꯔꯤ꯫ ꯁꯨꯃꯥꯡ ꯑꯗꯨꯒꯤ ꯃꯆꯤ ꯃꯆꯤꯗ ꯈꯨꯂꯥꯛꯄꯁꯤꯒꯤ ꯃꯅꯥꯏꯔꯣꯏ ꯈꯔ ꯑꯃꯁꯨ ꯂꯩꯔꯤ꯫ ꯊꯤꯛ ꯊꯤꯛ ꯅꯣꯛꯂꯤ ꯁꯥꯐꯕꯒꯤ ꯃꯑꯣꯡꯗꯨ ꯎꯕꯗ꯫ ꯈꯨꯂꯥꯛꯄꯗꯨ ꯌꯥꯝꯅ ꯁꯥꯎꯅ ꯊꯣꯔꯛꯂꯤ꯫ "ꯅꯪ ꯍꯧꯖꯤꯛꯐꯥꯎ ꯀꯩꯗꯧꯔꯤꯕꯅꯣ? ꯃꯤꯀꯨꯞ ꯄꯟꯊꯗꯅ ꯈꯨꯜ ꯑꯁꯤ ꯊꯥꯗꯣꯛꯇꯨꯅ ꯆꯠꯈ꯭ꯔꯣ ꯍꯥꯏꯗꯅ ꯑꯩꯅ ꯍꯥꯏꯔꯕ ꯅꯠꯇ꯭ꯔꯥ? ꯆꯠꯈ꯭ꯔꯣ, ꯆꯠꯂꯣ, ꯅꯁꯛ ꯑꯗꯨ ꯌꯦꯡꯅꯤꯡꯗꯦ꯫ ꯃꯈꯥ ꯇꯥꯅ ꯈꯨꯜ ꯑꯁꯤꯗ ꯂꯩꯕ ꯌꯥꯕꯒꯤ ꯑꯌꯥꯕ ꯅꯪꯒꯤ ꯅꯐꯝꯗꯒꯤ ꯑꯩꯅ ꯂꯧꯊꯣꯛꯂꯕꯅꯤ꯫ ꯆꯠꯈ꯭ꯔꯣ, ꯆꯠꯂꯣ!" ꯄꯥꯝꯕꯩ ꯂꯩꯇ ꯁꯥꯐꯕꯗꯣ ꯃꯍꯥꯛ ꯄꯦꯔꯤ ꯄꯦꯔꯤ ꯇꯧꯔꯒ ꯁꯋꯥ ꯎꯆꯦꯛ ꯇꯔꯨꯛꯅ ꯄꯨꯟꯗꯨꯅ ꯂꯩꯔꯤꯕ ꯃꯐꯝ ꯑꯗꯨ ꯇꯝꯅ ꯂꯥꯛꯂꯤ꯫ ꯑꯗꯨꯒ ꯏꯁꯥꯒꯣꯜꯁꯤꯡ ꯑꯗꯨꯗ, "ꯑꯩꯒꯤ ꯅꯨꯡꯁꯤꯔꯕ ꯏꯁꯥꯒꯣꯜ ꯇꯔꯨꯛ, ꯅꯈꯣꯏ ꯇꯔꯨꯛꯀꯤ ꯃꯅꯨꯡꯗ ꯑꯩꯒ ꯈꯨꯜ ꯑꯁꯤ ꯊꯥꯗꯣꯛꯇꯨꯅ ꯆꯠꯃꯤꯟꯅꯕ ꯌꯥꯕ ꯏꯁꯥꯒꯣꯜ ꯑꯃꯇꯪ ꯊꯣꯛꯄꯤꯔꯛꯎ꯫ ꯑꯩ ꯃꯈꯥ ꯇꯥꯅ ꯈꯨꯜ ꯑꯁꯤꯗ ꯂꯩꯕꯒꯤ ꯑꯌꯥꯕꯗꯨ ꯈꯨꯂꯥꯛꯄ ꯃꯍꯥꯛꯅ ꯄꯤꯕꯤꯗ꯭ꯔꯦ꯫ ꯊꯣꯛꯄꯤꯔꯛꯑꯣ, ꯅꯈꯣꯏ ꯀꯅꯥꯒꯨꯝꯕ ꯑꯝꯇ ꯊꯣꯛꯄꯤꯔꯛꯑꯣ꯫" ꯑꯗꯨꯕꯨ ꯏꯁꯥꯒꯣꯜꯁꯤꯡ ꯑꯗꯨꯗꯤ ꯑꯃꯠꯇ ꯍꯦꯛ ꯊꯣꯛꯂꯛꯇꯦ꯫ ꯏꯁꯥꯒꯣꯜꯁꯤꯡ ꯑꯗꯨꯁꯨ ꯑꯃꯒ ꯑꯃꯒ ꯈꯥꯏꯗꯣꯛꯅꯕꯁꯨ ꯄꯥꯝꯗꯦ꯫ ꯃꯗꯨꯃꯛꯅ ꯁꯥꯐꯕꯅ ꯍꯥꯏꯔꯤꯕꯗꯨ ꯌꯥꯗ꯭ꯔꯤꯕꯅꯤ꯫ ꯁꯥꯐꯕꯁꯤꯁꯨ ꯃꯈꯣꯏꯅ ꯃꯁꯛ ꯍꯥꯟꯅ ꯊꯣꯏꯅ ꯀꯨꯏꯅ ꯈꯪꯅꯔꯛꯄꯁꯨ ꯅꯠꯇ꯭ꯔꯤꯕꯅꯤꯅ꯫ ꯈꯨꯗꯛ ꯑꯁꯤꯗ ꯈꯨꯂꯥꯛꯄꯗꯣ ꯃꯍꯥꯛꯀꯤ ꯃꯅꯥꯛꯇ ꯑꯃꯨꯛ ꯂꯦꯞꯄꯒ ꯂꯩꯔꯝꯃꯤ꯫ ꯁꯥꯐꯕꯒꯤ ꯃꯌꯥꯡꯂꯦꯟꯗ ꯈꯣꯡꯄꯥꯛꯅ ꯙꯨꯞ ꯂꯥꯎꯅ ꯀꯥꯎꯊꯔꯛꯏ꯫ ꯁꯥꯐꯕ ꯏꯁꯥꯒꯣꯜꯁꯤꯡ ꯑꯗꯨꯒꯤ ꯃꯅꯥꯛꯇ ꯊꯨꯞꯆꯜꯂꯒ ꯄꯥꯏꯁꯤꯜꯂꯤ꯫ "ꯈꯪꯂꯕ꯭ꯔꯥ ꯇꯧ? ꯅꯔꯝꯆꯠ ꯑꯗꯨꯛ ꯌꯥꯝꯅ ꯁꯦꯡꯗꯕ꯫ ꯉꯁꯤꯗꯤ ꯅꯪ ꯎꯆꯦꯛꯁꯤꯡ ꯑꯁꯤꯒꯤ ꯃꯅꯥꯛꯇ ꯂꯩꯒꯗꯕꯅꯤ꯫ ꯁꯪꯒꯣꯏꯗ ꯇꯨꯝꯂꯝꯂꯕꯗꯣ ꯁꯪꯒꯣꯏꯗꯒ ꯇꯨꯝꯕ ꯌꯥꯔꯣꯏ꯫ ꯂꯩꯌꯨ!" ꯁꯥꯐꯕꯁꯨ ꯃꯁꯥꯒꯤ ꯃꯔꯥꯜꯗꯨ ꯂꯥꯜꯂꯨꯔꯕꯅꯤꯅ ꯈꯨꯂꯥꯛꯄꯅ ꯁꯥꯎꯔꯤꯕꯗꯨꯗ ꯃꯍꯥꯛ ꯋꯥ ꯀꯔꯤꯁꯨ ꯍꯥꯏꯕ ꯉꯝꯂꯝꯗꯦ꯫ ꯏꯁꯥꯒꯣꯜ ꯇꯔꯨꯛ ꯑꯗꯨꯒꯤ ꯃꯔꯛꯇ ꯇꯨꯃꯤꯟꯅ ꯊꯥꯁꯤꯜꯂꯒ ꯋꯥꯈꯜ ꯅꯨꯡꯉꯥꯏꯇꯅ ꯃꯪꯗꯨꯅ ꯂꯩꯔꯝꯃꯤ꯫ ꯇꯁꯦꯡꯅ ꯍꯥꯏꯔꯕꯗ ꯈꯨꯂꯥꯛꯄꯁꯤꯅ ꯃꯈꯣꯏꯁꯤ ꯃꯆꯥꯗ ꯃꯆꯥꯒꯨꯝꯅꯁꯨ ꯈꯜꯂꯤꯕꯅꯤ, ꯃꯆꯥꯗ ꯋꯥꯔꯛꯄꯒꯨꯝꯅꯁꯨ ꯋꯥꯔꯛꯂꯤꯕꯁꯤ꯫ ꯁꯨꯝꯅ ꯆꯥꯛ ꯇꯣꯛꯂꯕ ꯃꯇꯨꯡꯗ ꯊꯥꯖ ꯑꯃꯗꯤ ꯃꯌꯣꯝꯕꯤꯅ ꯁꯥꯐꯕꯒꯤ ꯆꯥꯛ ꯁꯔꯨꯛꯁꯨ ꯄꯨꯊꯣꯛꯂꯦ ꯍꯥꯏꯔꯒ ꯆꯔꯨ ꯆꯅꯥꯏ ꯃꯔꯛ ꯑꯗꯨꯗ ꯎꯆꯦꯛꯁꯤꯡ ꯃꯉꯛ ꯁꯝꯗ ꯊꯧꯔꯤ ꯊꯨꯔꯒ ꯐꯥꯖꯤꯜꯂꯒ ꯊꯝꯂꯤꯕꯗꯨꯒꯤ ꯃꯅꯥꯛꯇ ꯁꯥꯐꯕꯒꯤ ꯆꯥꯛ ꯁꯔꯨꯛꯁꯨ ꯄꯤꯕꯤꯔꯦ꯫ ꯁꯥꯐꯕꯁꯨ ꯃꯈꯨꯠ ꯑꯅꯤꯗꯨ ꯆꯪꯅ ꯒꯤꯠ ꯒꯤꯠ ꯅꯝꯂꯒ ꯆꯥꯔꯤ꯫ ꯆꯥꯛ ꯑꯣꯟꯊꯣꯛꯅ ꯂꯥꯝꯂꯒ ꯂꯩꯔꯝꯂꯕ ꯖꯥꯠꯅꯤ꯫ ꯑꯁꯨꯝꯅ ꯇꯧꯔꯤꯉꯩꯗ ꯊꯣꯡꯒꯥꯜ ꯑꯗꯣꯝꯗꯒꯤ ꯈꯨꯂꯥꯛꯄꯒꯤ ꯃꯅꯥꯏꯔꯣꯏ ꯅꯤꯄꯥ ꯈꯔ ꯆꯦꯟꯁꯤꯜꯂꯛꯂꯒ "ꯈꯨꯂꯥꯛꯄ, ꯈꯨꯂꯥꯛꯄ" ꯀꯧꯗꯨꯅ ꯇꯍꯥ ꯇꯍꯥꯅ ꯈꯨꯂꯥꯛꯄꯗ ꯀꯔꯤꯒꯨꯝꯕ ꯋꯥ ꯈꯔ ꯇꯞꯅ ꯍꯥꯏꯅꯈꯤ꯫ ꯈꯨꯂꯥꯛꯄꯗꯨꯁꯨ ꯄꯥꯈꯠꯅ ꯈꯨꯗꯛꯇ ꯃꯥ ꯈꯨꯗꯩ ꯃꯇꯦꯛ ꯑꯃꯒ ꯌꯥꯜꯂꯒ ꯇꯥꯐꯤꯡ ꯇꯥꯐꯤꯡꯅ ꯊꯣꯡꯒꯥꯜ ꯑꯗꯣꯝꯗ ꯆꯦꯟꯊꯣꯛꯈ꯭ꯔꯦ꯫ ꯃꯌꯣꯝꯕꯤ ꯑꯃꯗꯤ ꯊꯥꯖꯗꯣ ꯀꯔꯤ ꯇꯧꯔꯕ ꯖꯥꯠꯅꯣ ꯍꯥꯏꯗꯨꯅ ꯃꯈꯣꯏꯁꯨ ꯌꯥꯝꯅ ꯄꯥꯈꯠꯅ ꯂꯩꯍꯧꯔꯦ꯫ ꯃꯈꯣꯏ ꯃꯤꯇ꯭ꯔꯪ ꯈꯨꯜꯒꯤ ꯈꯨꯜꯌꯥꯏꯃꯛꯇꯗ ꯈꯨꯂꯥꯛꯄꯗꯨ ꯌꯧꯔꯛꯂꯦ꯫ ꯃꯅꯥꯏꯔꯣꯏꯕꯁꯤꯡ ꯑꯗꯨꯅ ꯁꯪꯒꯥꯏ ꯌꯨꯝꯐꯝ ꯑꯃꯈꯛ ꯃꯊꯛꯇ ꯄꯥꯏꯔꯒ ꯂꯩꯔꯤꯕꯗꯨ ꯃꯗꯨꯗ ꯈꯨꯗꯣꯝꯕꯤ ꯊꯤꯜꯂꯦ ꯍꯥꯏꯔꯒ ꯇꯥꯛꯂꯤ꯫ ꯈꯨꯂꯥꯛꯄꯁꯤꯗ, ꯈꯨꯂꯥꯛꯄꯗꯨꯁꯨ ꯍꯨꯃꯥꯡ ꯑꯅꯞꯄꯤ ꯀꯥꯡꯂꯦ ꯍꯥꯏꯔꯤꯕꯁꯤꯕꯨ ꯀꯔꯤꯅꯣ ꯈꯟꯕꯗ꯫ ꯇꯃꯁꯤꯗ ꯈꯪꯍꯧꯗꯅ ꯃꯈꯣꯏ ꯈꯨꯜꯒꯤ ꯃꯌꯥꯏꯃꯛꯇꯗ ꯃꯂꯪꯄꯥꯜꯗ ꯇꯥꯎꯗꯨꯅ ꯄꯥꯏꯔꯒ ꯂꯩꯔꯤꯕ ꯁꯪꯒꯥꯏ ꯌꯨꯝꯐꯝ ꯑꯗꯨꯒꯤ ꯌꯨꯝꯊꯛꯇꯨ ꯏꯈꯪ ꯈꯪꯍꯧꯗꯅ ꯃꯩꯅ ꯕ꯭ꯔꯪ ꯍꯥꯏꯅ ꯆꯥꯛꯈꯠꯂꯛꯂꯤ꯫ ꯃꯩ ꯉꯣꯔꯣꯡ ꯉꯣꯔꯣꯡ ꯆꯥꯛꯈꯠꯂꯛꯏ꯫ ꯈꯨꯂꯥꯛꯄꯗꯨ ꯃꯤꯍꯨꯜ ꯊꯧꯜ ꯁꯨꯈꯤꯗ꯭ꯔꯦ, ꯀꯝꯗꯧꯒꯅꯤ, ꯃꯥꯡ ꯇꯥꯛꯂꯒꯗ꯭ꯔꯥ ꯍꯥꯏꯗꯅ꯫ ꯊꯪꯅꯕ ꯃꯤꯀꯨꯞꯇ ꯃꯅꯥꯏꯔꯣꯏꯁꯤꯡ ꯑꯗꯣ ꯈꯨꯂꯥꯛꯄꯅ ꯌꯥꯊꯪ ꯇꯥꯎꯊꯈꯤꯕꯗꯒꯤ ꯃꯈꯣꯏ ꯄꯥꯇ꯭ꯔꯁꯤꯡ ꯄꯥꯏꯔꯦ ꯄꯥꯏꯔꯒ ꯏꯁꯤꯡ ꯄꯤꯛ ꯄꯤꯛ ꯊꯟꯅ ꯃꯤꯇ꯭ꯔꯪꯒꯤ ꯃꯇꯦꯡꯅ ꯃꯂꯪꯄꯥꯜꯗꯨꯗ ꯄꯥꯏꯅ ꯇꯥꯎꯈꯠꯂꯛꯂꯤ꯫ ꯑꯗꯨꯒ ꯁꯪꯒꯥꯏ ꯌꯨꯝꯐꯝ ꯃꯩ ꯆꯥꯛꯂꯤꯕꯗꯨꯗ ꯏꯁꯤꯡ ꯑꯗꯨ ꯖꯣꯔꯣ ꯖꯣꯔꯣ ꯍꯩꯖꯤꯜꯂꯛꯂꯤ꯫ ꯑꯗꯨꯕꯨ ꯏꯁꯤꯡ ꯑꯗꯨ ꯍꯩꯖꯤꯜꯂꯤꯕ ꯃꯈꯩ ꯃꯩ ꯑꯗꯨꯗ ꯊꯥꯎ ꯍꯩꯖꯤꯟꯕꯒꯤ ꯃꯑꯣꯡꯗ ꯕ꯭ꯔꯪ ꯕ꯭ꯔꯪ ꯍꯥꯏꯗꯨꯅ ꯆꯥꯛꯈꯠꯂꯛꯂꯤ꯫ ꯈꯪꯂꯦ ꯈꯨꯂꯥꯛꯄꯁꯤꯅ, "ꯌꯥꯔꯔꯣꯏ, ꯅꯈꯣꯏꯅ ꯍꯩꯖꯤꯜꯂꯤꯕ ꯏꯁꯤꯡꯗꯣ ꯂꯦꯞꯂꯣ, ꯇꯣꯛꯂꯣ, ꯃꯩ ꯑꯁꯤ ꯃꯨꯊꯠꯄ ꯉꯝꯂꯔꯣꯏ" ꯍꯥꯏꯗꯨꯅ꯫ ꯈꯨꯂꯥꯛꯄ ꯃꯄꯤ ꯆꯗꯨꯝ ꯇꯥꯅ ꯃꯍꯥꯛ ꯁꯪꯒꯥꯏ ꯌꯨꯝꯐꯝꯅ ꯄꯥꯏꯔꯤꯕꯗꯨꯒꯤ ꯃꯄꯥ ꯂꯩꯃꯥꯏꯊꯛꯇ ꯐꯝꯂꯦ ꯍꯥꯏꯔꯒ ꯃꯉꯛ ꯅꯣꯡꯈꯠꯂꯒ ꯃꯩ ꯆꯥꯛꯂꯤꯕꯗꯨꯕꯨ ꯌꯦꯡꯅ ꯑꯣ ꯈꯣꯡꯉꯦ ꯀꯞꯂꯤ ꯈꯨꯂꯥꯛꯄ꯫ ꯀꯔꯤ ꯃꯔꯝꯒꯤꯗꯃꯛꯇꯅꯣ ꯃꯈꯣꯏꯒꯤ ꯃꯤꯇ꯭ꯔꯪ ꯃꯄꯤ, ꯃꯤꯇ꯭ꯔꯪ ꯃꯄꯤ ꯍꯥꯏꯅꯔꯤꯕꯁꯤꯅ ꯂꯩꯔꯤꯕ ꯁꯪꯒꯥꯏ ꯌꯨꯝꯐꯝ ꯉꯁꯤ ꯏꯈꯪ ꯈꯪꯍꯧꯗꯅ ꯌꯨꯝꯊꯛꯇꯒꯤ ꯍꯧꯅ ꯌꯨꯝ ꯑꯁꯤ ꯄꯨꯝꯅ ꯇꯨꯝꯅ ꯃꯩ ꯆꯥꯛꯈ꯭ꯔꯤꯕ? ꯃꯤꯀꯨꯞ ꯈꯔꯒꯤ ꯃꯇꯨꯡꯗ ꯀꯔꯤ ꯀꯔꯤ ꯌꯨꯝ ꯑꯗꯨꯁꯨ ꯃꯊꯛ ꯑꯗꯨꯗ ꯑꯗꯨꯃꯛ ꯄꯥꯏꯅ ꯂꯩꯔꯤ꯫ ꯌꯨꯝꯊꯛ ꯑꯗꯨꯃꯗꯤ ꯄꯨꯡꯀꯣꯛ ꯀꯣꯛ ꯃꯈꯩ ꯆꯥꯛꯈ꯭ꯔꯦ꯫ ꯐꯛꯂꯥꯡ ꯑꯗꯨꯁꯨ ꯆꯥꯛꯈ꯭ꯔꯕꯅꯤ꯫ ꯈꯥꯝꯇꯦꯛ ꯈꯥꯝꯇꯦꯛꯇꯨꯅ ꯂꯩ꯫ ꯌꯨꯝ ꯑꯗꯨ ꯃꯄꯨꯡ ꯐꯥꯅ ꯅꯤꯡꯈꯥꯏꯕꯃꯛꯇꯤ ꯅꯤꯡꯈꯥꯏꯗꯦ꯫ ꯄꯨꯂꯞ ꯎꯠꯀꯨꯝꯅ ꯇꯨꯝꯅ ꯆꯥꯛꯈꯤꯕ ꯍꯥꯏꯕꯗꯨꯁꯨ ꯆꯥꯛꯄ ꯅꯠꯇꯦ꯫ ꯃꯅꯥꯏꯔꯣꯏꯕꯁꯤꯡꯅ ꯈꯨꯂꯥꯛꯄꯗꯣ ꯋꯥꯟꯊ ꯋꯥꯟꯊꯗꯅ ꯀꯞꯂꯤꯕꯗꯨꯕꯨ ꯊꯦꯝꯖꯤꯟꯅꯕ ꯍꯥꯏꯗꯨꯅ ꯍꯣꯠꯅꯔꯝꯃꯤ꯫ ꯑꯗꯨꯕꯨ ꯌꯥꯗ꯭ꯔꯦ꯫ ꯊꯪꯅꯕ ꯃꯤꯀꯨꯞꯇ ꯈꯨꯂꯥꯛꯄꯗꯣ ꯋꯥꯈꯜ ꯇꯥꯗꯅ ꯑꯗꯨꯃꯛ ꯂꯦꯛꯊꯈꯤꯔꯝꯃꯤ꯫ ꯀꯔꯤꯒꯨꯝꯕ ꯑꯔꯣꯠꯄ ꯋꯥꯔꯤ ꯀꯌꯥ ꯑꯃꯗꯤ ꯐꯨꯝꯗꯨꯅ ꯂꯩꯔꯤꯕꯅꯤ ꯁꯪꯒꯥꯏ ꯌꯨꯝꯐꯝ ꯑꯁꯤꯒꯤ ꯃꯇꯥꯡꯗ꯫ ꯑꯗꯨꯒ ꯈꯨꯂꯥꯛꯄ ꯃꯍꯥꯛꯃꯛꯀꯤ ꯃꯁꯥꯒꯤ ꯃꯇꯥꯡꯗꯁꯨ ꯑꯔꯣꯠꯄ ꯋꯥꯔꯤ ꯀꯌꯥ ꯑꯃꯁꯨ ꯀꯅꯥ ꯈꯪꯍꯟꯗꯅ ꯂꯣꯠꯂꯒ ꯊꯝꯂꯤꯕꯅꯤ꯫ ꯉꯁꯤ ꯈꯨꯂꯥꯛꯄꯒꯤ ꯐꯤꯕꯝꯗ ꯇꯧꯔꯤꯕ ꯑꯣꯏꯔꯤꯕ ꯑꯃꯗꯤ ꯁꯪꯒꯥꯏ ꯌꯨꯝꯐꯝ ꯃꯩ ꯆꯥꯛꯂꯤꯕꯁꯤ ꯀꯔꯤ ꯃꯔꯝꯒꯤ ꯆꯥꯛꯂꯛꯂꯤꯕꯅꯣ ꯍꯥꯏꯗꯅ ꯃꯔꯝ ꯆꯥꯎꯅ ꯑꯃꯁꯨ ꯂꯩꯔꯤꯕꯅꯤ꯫ ꯃꯇꯝꯅ ꯊꯦꯡꯖꯤꯜꯂꯛꯂꯕ ꯃꯇꯝꯗ ꯈꯨꯂꯥꯛꯄꯗꯨ ꯃꯅꯥꯏꯔꯣꯏꯁꯤꯡꯅ ꯃꯌꯨꯝ ꯐꯥꯎꯕ ꯊꯤꯟꯕꯤꯔꯛꯂꯒ ꯐꯖꯅ ꯄꯣꯊꯥꯍꯜꯂꯒ ꯊꯧꯒꯜ ꯀꯌꯥꯁꯨ ꯐꯪꯖꯔꯝꯃꯤ꯫ ꯁꯨꯝꯅ ꯃꯇꯝꯗꯤ ꯂꯦꯞꯄ ꯂꯩꯇꯅ ꯆꯠꯈꯤꯕꯅ ꯑꯍꯤꯡ ꯆꯕꯨꯛꯀꯤ ꯃꯇꯝ ꯌꯧꯔꯛꯂꯤ꯫ ꯁꯣꯝꯗ ꯁꯥꯐꯕꯗꯨꯁꯨ ꯏꯁꯥꯒꯣꯜ ꯇꯔꯨꯛ ꯑꯗꯨꯒꯤ ꯃꯔꯛꯇ ꯀꯌꯥꯗ ꯅꯨꯡꯉꯥꯏꯅ ꯂꯨꯝꯅ ꯃꯇꯨ ꯃꯃꯥꯜ ꯁꯤꯡꯒꯗꯨꯅ ꯀꯣꯟꯁꯟ ꯁꯨꯞꯆꯤꯟꯕꯤꯗꯨꯅ ꯇꯨꯝꯂꯤ꯫ ꯊꯥꯖ ꯑꯃꯗꯤ ꯃꯌꯣꯝꯕꯤꯁꯨ ꯃꯈꯣꯏ ꯀꯥꯡꯈꯜ ꯑꯗꯨ ꯁꯦꯠꯅ ꯌꯦꯞꯁꯤꯜꯂꯒ ꯇꯨꯝꯂꯤꯕꯅꯤ꯫ ꯃꯁꯤꯗ ꯈꯪꯍꯧꯗꯅ ꯈꯨꯂꯥꯛꯄꯗꯨ ꯇꯨꯝꯂꯝꯕꯗꯒꯤ ꯐꯨꯛ ꯍꯧꯒꯠꯂꯦ ꯍꯥꯏꯔꯒ ꯃꯌꯥꯏ ꯀꯥꯗꯨꯗ ꯊꯣꯛꯂꯛꯅ ꯈꯣꯡꯒ꯭ꯔꯥꯏ ꯆꯟ ꯇꯨꯃꯤꯟꯅ ꯐꯝꯂꯒ ꯂꯩꯈ꯭ꯔꯦ꯫ ꯃꯤꯠꯌꯦꯡ ꯑꯗꯨꯁꯨ ꯌꯦꯡꯕ ꯃꯐꯝ ꯑꯃꯗꯅ ꯌꯦꯡꯂꯤꯕ꯫ ꯃꯤꯆꯤꯛ ꯃꯤꯔꯥꯎꯈꯣꯜ ꯇꯥꯗ꯭ꯔꯕ ꯃꯇꯝ ꯀꯅꯥꯁꯨ ꯈꯪꯕ ꯅꯠꯇꯦ ꯈꯨꯂꯥꯛꯄꯁꯤꯅ ꯃꯌꯥꯏ ꯀꯥꯗ ꯐꯝꯂꯤꯕꯁꯤ꯫ ꯊꯪꯅꯕ ꯃꯤꯀꯨꯞꯇ ꯈꯨꯂꯥꯛꯄꯒꯤ ꯃꯁꯥ ꯑꯁꯤꯗꯒꯤ ꯃꯃꯤ ꯁꯥꯃꯤ ꯑꯣꯏ ꯀꯩ ꯑꯣꯏ ꯇꯧꯕ ꯃꯔꯦꯡ ꯃꯔꯦꯡ ꯆꯠꯅ ꯊꯋꯥꯏ ꯃꯤꯔꯦꯜ ꯀꯌꯥ ꯑꯃꯁꯨ ꯐꯟ ꯐꯟ ꯆꯣꯡꯊꯣꯔꯛꯂꯤ ꯃꯁꯥ ꯑꯁꯤꯗꯒꯤ ꯁꯦꯠꯇꯣꯛ ꯁꯦꯠꯇꯣꯛꯇꯅ꯫ ꯑꯗꯨꯒ ꯃꯌꯥꯏ ꯀꯥ ꯑꯁꯤꯒꯤ ꯑꯀꯣꯏꯕꯗ ꯑꯃꯗꯤ ꯃꯈꯣꯏ ꯌꯨꯝ ꯑꯁꯤꯒꯤ ꯀꯥꯈꯜ ꯈꯨꯗꯤꯡꯃꯛꯀꯤ ꯑꯀꯣꯏꯕꯗ ꯉꯔꯪ ꯉꯔꯪ ꯀꯣꯏꯄꯥꯏ ꯄꯥꯏꯔꯒ ꯂꯩꯔꯝꯃꯤ꯫ ꯈꯨꯂꯥꯛꯄꯗꯣ ꯅꯤꯡꯁꯥ ꯁꯣꯔ ꯆꯞ ꯊꯤꯡꯂꯒ ꯇꯨꯃꯤꯟꯅ ꯃꯁꯤ ꯂꯦꯡꯗꯅ ꯐꯝꯂꯒ ꯂꯩ꯫ ꯑꯗꯨꯕꯨ ꯌꯨꯝ ꯏꯃꯨꯡ ꯑꯁꯤꯗ ꯇꯨꯝꯂꯤꯕ ꯃꯤꯑꯣꯏꯁꯤꯡ ꯀꯥꯡꯈꯜ ꯆꯦꯠꯅ ꯆꯦꯠꯅ ꯊꯥꯔꯒ ꯇꯨꯝꯕꯅꯤꯅ ꯃꯤꯑꯣꯏꯁꯤꯡ ꯑꯁꯤꯗ ꯑꯁꯣꯛ ꯑꯄꯟ ꯀꯔꯤꯁꯨ ꯌꯥꯎꯕ ꯉꯝꯂꯝꯗꯦ꯫ ꯅꯥꯀꯜ ꯑꯃꯔꯣꯝꯗꯅ ꯀꯝꯗꯧꯔꯤꯕ? ꯉꯁꯤꯗꯤ ꯄꯥꯂꯤ ꯇꯥꯅ ꯈꯨꯜ ꯑꯁꯤꯒꯤ ꯃꯆꯤ ꯃꯆꯤꯗ ꯁꯥ ꯀꯩ ꯉꯥꯛꯂꯤꯕ ꯈꯨꯟꯖꯥꯁꯤꯡ ꯑꯗꯨꯁꯨ ꯃꯁꯥꯗ ꯌꯥꯝꯅ ꯀꯥ ꯍꯦꯟꯅ ꯀꯤꯕ, ꯑꯀꯤ ꯑꯀꯤꯕ ꯃꯤꯇ꯭ꯔꯪ ꯀꯌꯥ ꯑꯃꯁꯨ ꯃꯈꯣꯏꯅ ꯎꯔꯝꯃꯤ꯫ ꯈꯨꯜ ꯑꯁꯤ ꯀꯔꯤꯒꯨꯝꯕ ꯑꯃꯗꯤ ꯇꯧꯔꯛꯀꯗꯧꯔꯤ, ꯍꯌꯦꯡ ꯈꯨꯂꯥꯛꯄꯒꯤ ꯋꯥ ꯇꯥꯕ ꯇꯥꯕꯅꯤ ꯍꯥꯏꯗꯅ ꯉꯥꯏꯔꯤꯕꯅꯤ ꯃꯈꯣꯏꯁꯨ꯫ ꯃꯈꯣꯏꯅ ꯃꯃꯤꯠꯇ ꯎꯔꯛꯂꯤꯕ ꯑꯀꯤ ꯑꯀꯤꯕ ꯃꯤꯇ꯭ꯔꯪꯁꯤꯡ ꯑꯁꯤ ꯃꯃꯥꯡꯒꯤ ꯃꯇꯝꯗ ꯑꯁꯨꯝꯅ ꯇꯧꯔꯝꯗꯕꯅꯤ꯫ ꯑꯗꯨꯕꯨ ꯉꯁꯤ ꯈꯪꯍꯧꯗꯅ ꯀꯔꯤ ꯃꯔꯝꯒꯤꯅꯣ ꯈꯪꯗꯕ ꯃꯈꯩ ꯃꯤꯇ꯭ꯔꯪ ꯃꯄꯤꯅ ꯂꯩꯔꯤꯕ ꯌꯨꯝ ꯁꯪꯒꯥꯏ ꯌꯨꯝꯐꯝ ꯑꯗꯨ ꯃꯩ ꯆꯥꯛꯈꯤꯕꯗꯨꯗꯒꯤ ꯇꯧꯔꯛꯂꯤꯕꯅꯤ꯫ ꯃꯁꯤꯅ ꯀꯔꯤꯕꯨ ꯑꯣꯏꯔꯛꯀꯗꯕ, ꯀꯔꯤꯕꯨ ꯇꯧꯔꯛꯀꯗꯧꯔꯤꯕ ꯍꯥꯏꯕꯗꯨꯗꯤ ꯀꯅꯥꯅꯁꯨ ꯈꯪꯕ ꯉꯝꯂꯝꯗꯦ꯫ ꯑꯍꯤꯡꯒꯤ ꯃꯇꯝ ꯑꯁꯤꯗ ꯃꯥꯏꯀꯩ ꯑꯃꯔꯣꯝꯗꯅ ꯑꯃꯨꯛ ꯀꯝꯗꯧꯔꯤꯕ? ꯄꯨꯔꯦꯟ ꯈꯨꯜꯗꯅꯤ꯫ ꯅꯨꯃꯤꯠ ꯀꯌꯥꯅꯤꯒꯤ ꯃꯃꯥꯡꯗ ꯆꯤꯡꯅꯨꯡ ꯃꯅꯨꯡ ꯑꯗꯨꯗ ꯂꯩꯔꯤꯕ ꯍꯧꯌꯥꯝ ꯑꯗꯨ ꯂꯥꯛꯂꯒ ꯈꯨꯜ ꯑꯁꯤꯒꯤ ꯁꯔꯨꯛ ꯑꯍꯨꯝ ꯊꯣꯛꯄꯒꯤ ꯑꯃꯒꯤ ꯆꯥꯡ ꯃꯥꯡ ꯇꯥꯛꯍꯜꯂꯝꯂꯕ ꯃꯇꯨꯡꯗ ꯉꯁꯤ ꯑꯃꯨꯛ ꯍꯟꯅ ꯂꯥꯛꯈꯤꯗ꯭ꯔꯦ꯫ ꯑꯗꯨꯕꯨ ꯅꯨꯃꯤꯗꯥꯡ ꯈꯨꯗꯤꯡ ꯇꯨꯝꯕ ꯌꯥꯗꯦ꯫ ꯑꯍꯤꯡ ꯑꯗꯨꯗ ꯊꯣꯛꯈꯤꯕ ꯊꯧꯗꯣꯛ ꯀꯌꯥ ꯑꯗꯨꯅ ꯂꯥꯟꯃꯤꯁꯤꯡꯅ ꯈꯨꯜ ꯑꯁꯤꯒꯤ ꯑꯀꯣꯏꯕꯗ ꯉꯥꯛ ꯁꯦꯜꯂꯝꯃꯤ꯫ ꯃꯇꯝꯗꯤ ꯂꯦꯞꯄ ꯂꯩꯇꯅ ꯆꯠꯈꯤꯕꯅ ꯑꯍꯤꯡꯒꯤ ꯃꯇꯝ ꯂꯥꯟꯁꯤꯜꯂꯛ ꯅꯣꯡꯉꯥꯜꯂꯝꯗꯥꯏ ꯃꯇꯝ ꯌꯧꯁꯤꯜꯂꯛꯄꯗ ꯃꯈꯣꯏꯒꯤ ꯈꯨꯜ ꯑꯁꯤ ꯃꯍꯩ ꯃꯍꯩ ꯋꯥ ꯋꯥ ꯂꯥꯎꯅꯔꯛꯂꯤ꯫ ꯂꯥꯎꯅꯔꯛꯂꯤꯕꯁꯤ ꯀꯔꯤꯅꯣ ꯍꯥꯏꯔꯕ ꯀꯥꯟꯗ, ꯅꯨꯡꯇꯤ ꯅꯨꯃꯤꯠ ꯈꯨꯗꯤꯡꯒꯤ ꯈꯨꯂꯥꯛꯄ ꯃꯅꯤꯒꯤ ꯁꯨꯃꯥꯡ ꯃꯇꯣꯜꯒꯤ ꯏꯪꯈꯣꯜ ꯑꯗꯨꯗ ꯃꯩ ꯇꯦꯛ ꯇꯦꯛꯇꯅ ꯂꯩꯔꯝꯕ, ꯑꯍꯜ ꯑꯃ ꯋꯥꯔꯤ ꯁꯥꯟꯅꯅ ꯅꯣꯛꯈꯤꯔꯤꯉꯩꯗ ꯈꯪꯍꯧꯗꯅ ꯕꯣꯝ ꯂꯥꯎꯅ ꯇꯨꯔꯒ ꯁꯤꯔꯦ ꯍꯥꯏꯗꯨꯅ꯫ ꯈꯨꯜꯂꯥꯛꯄꯝ ꯃꯅꯤ ꯑꯃꯗꯤ ꯃꯅꯥꯏꯔꯣꯏꯁꯤꯡ ꯑꯗꯨꯒ ꯑꯁꯤꯕ ꯍꯛꯆꯥꯡ ꯑꯗꯨꯕꯨ ꯌꯦꯡꯏ꯫ ꯑꯍꯜ ꯑꯗꯨ ꯁꯤꯔꯦ ꯍꯥꯏꯗꯨꯅꯁꯨ ꯃꯌꯥ ꯃꯆꯤꯟ ꯄꯨꯡꯃꯨ ꯍꯦꯛ ꯃꯨꯁꯟꯅ, ꯃꯌꯥꯗꯨꯗꯒꯤ ꯀꯔꯤꯒꯨꯝꯕ ꯃꯩꯈꯨ ꯑꯣꯏ ꯃꯅꯤꯜ ꯑꯣꯏ ꯇꯞꯅ ꯇꯞꯅ ꯀꯥꯔꯤꯕꯗꯨꯁꯨ ꯎꯔꯤ꯫ ꯀꯔꯝꯕ ꯎ ꯃꯪꯒꯣꯜꯒꯤ ꯃꯁꯛꯅꯣ ꯍꯥꯏꯗꯨꯅ ꯈꯨꯜꯂꯥꯛꯄꯝ ꯃꯅꯤ, ꯆꯤꯡꯁꯥꯡ ꯂꯥꯟꯉꯝꯕꯤ ꯑꯃꯗꯤ ꯈꯨꯜ ꯑꯁꯤꯒꯤ ꯑꯍꯜꯁꯤꯡꯅꯁꯨ ꯉꯛꯅ ꯑꯁꯤꯕꯗꯨꯒꯤ ꯃꯅꯥꯛ ꯅꯛꯅ ꯆꯪꯁꯤꯟꯕꯗꯤ ꯉꯝꯗꯅ ꯑꯀꯣꯏꯕꯗꯨꯗ ꯂꯩꯔꯤ꯫ ꯃꯅꯤꯅ, "ꯅꯣꯡꯗꯤ ꯉꯥꯜꯂꯛꯀꯗꯧꯔꯤ꯫ ꯅꯣꯡ ꯉꯥꯜꯂꯛꯄ ꯐꯥꯎꯕꯗ ꯉꯥꯏꯔꯁꯤ, ꯑꯗꯨꯒ ꯃꯥꯃꯒꯤ ꯑꯁꯤꯕ ꯍꯛꯆꯥꯡ ꯑꯁꯤ ꯃꯊꯧ ꯃꯉꯝ ꯃꯄꯨꯡ ꯐꯥꯅ ꯄꯥꯡꯊꯣꯛꯂꯁꯤ꯫" ꯀꯔꯤꯅꯣ ꯉꯁꯤ ꯏꯈꯪ ꯈꯪꯍꯧꯗꯅ ꯑꯩꯅ ꯍꯦꯛ ꯇꯨꯝꯕ ꯆꯪꯈꯤꯕꯒ ꯇꯧꯔꯝꯂꯤꯕꯁꯤꯕꯨ? ꯅꯍꯥꯟ ꯃꯈꯩꯗꯤ ꯑꯁꯤꯒꯨꯝꯅ ꯇꯝꯊꯤꯔꯕ ꯊꯧꯗꯣꯛ ꯑꯁꯤ ꯊꯣꯛꯈꯤꯗꯕꯅꯤ꯫ ꯁꯨꯝ ꯌꯦꯡꯕꯗ ꯁꯤꯔꯤꯕꯁꯤ ꯀꯔꯤꯒꯨꯝꯕ ꯆꯤꯟꯖꯥꯛ ꯑꯃꯈꯛ ꯆꯥꯔꯨꯕꯗꯒꯤ ꯃꯥꯜꯂꯤ꯫ ꯑꯗꯨꯕꯨ ꯃꯈꯣꯏ ꯄꯨꯟꯅ ꯐꯝꯂꯝꯂꯤꯕ ꯃꯩ ꯇꯦꯛꯂꯝꯂꯤꯕ ꯑꯍꯜꯁꯤꯡ ꯑꯗꯨꯁꯨ ꯉꯛꯅ, "ꯑꯩꯈꯣꯏ ꯄꯨꯟꯅ ꯂꯩꯔꯝꯂꯤꯕꯅꯤ, ꯀꯔꯤ ꯑꯃꯠꯇꯁꯨ ꯆꯥꯈꯤꯕ ꯂꯩꯇꯦ, ꯅꯨꯡꯉꯥꯏ ꯅꯨꯡꯉꯥꯏꯅ ꯋꯥꯔꯤ ꯁꯥꯔꯒ ꯂꯩꯔꯝꯕꯗꯒꯤ ꯊꯣꯛꯈꯤꯕꯅꯤ" ꯍꯥꯏꯗꯨꯅ ꯍꯥꯏ꯫ ꯉꯥꯏꯍꯥꯛꯀꯤ ꯃꯇꯨꯡꯗ ꯅꯣꯡ ꯉꯥꯜꯂꯛꯂꯤ꯫ ꯑꯁꯤꯕ ꯑꯍꯜ ꯑꯗꯨꯒꯤ ꯍꯛꯆꯥꯡꯗꯨ ꯃꯑꯣꯡ ꯃꯇꯧ ꯑꯃ ꯏꯇꯧ ꯇꯧꯏ ꯍꯥꯏꯗꯨꯅ ꯈꯨꯜ ꯑꯁꯤꯒꯤ ꯃꯅꯨꯡꯗꯗꯤ ꯄꯣꯠꯂꯣꯏꯗ꯭ꯔꯦ꯫ ꯈꯨꯜꯂꯥꯛꯄꯝ ꯃꯅꯤꯅ ꯌꯥꯗꯕꯗꯤ ꯈꯨꯜꯒꯤ ꯃꯈꯥ ꯄꯥꯡꯕ ꯈꯨꯟꯈꯥ ꯑꯁꯣꯝꯗ ꯑꯣꯏꯅ ꯄꯣꯠꯂꯣꯏꯔꯝꯃꯤ, ꯈꯨꯜꯒꯤ ꯋꯥꯡꯃꯗ꯫ ꯃꯅꯤꯒꯁꯨ ꯌꯥꯝꯅ ꯂꯨꯅ ꯇꯣꯔꯣ ꯊꯣꯟꯗꯥꯅꯅ ꯂꯣꯏꯅꯕ ꯑꯍꯜ ꯑꯃꯅꯤ꯫ ꯃꯍꯥꯛꯁꯨ ꯋꯥꯈꯜ ꯌꯥꯝꯅ ꯅꯨꯡꯉꯥꯏꯔꯝꯗꯦ꯫ ꯇꯁꯦꯡꯅ ꯍꯥꯏꯔꯕꯗꯤ ꯃꯅꯤꯒ ꯃꯇꯧ ꯁꯥꯟꯅꯔꯝꯕ ꯍꯧꯖꯤꯛꯅ ꯌꯦꯛꯅꯕ ꯑꯣꯏꯈ꯭ꯔꯕ ꯃꯈꯣꯏꯅ ꯂꯣꯠꯅ ꯄꯨꯔꯦꯟ ꯈꯨꯜ ꯑꯁꯤꯗ ꯇꯝꯊꯤꯔꯕ ꯇꯤꯜ ꯀꯥꯡ ꯀꯌꯥꯁꯨ ꯊꯥꯗꯣꯛꯂꯤꯕꯅꯤ꯫ ꯇꯤꯜ ꯀꯥꯡ ꯀꯌꯥ ꯑꯁꯤ ꯄꯥꯏꯁꯤꯜꯂꯛꯄꯅ ꯈꯨꯜꯒꯤ ꯑꯍꯜ ꯑꯣꯏꯕꯁꯤꯡ ꯑꯁꯤꯗ ꯇꯤꯟ ꯀꯥꯡꯁꯤꯡ ꯑꯗꯨꯅ ꯆꯤꯛ ꯆꯤꯛꯇꯨꯅ ꯑꯣꯏꯔꯛꯂꯤꯕ ꯐꯤꯕꯝ꯫ ꯄꯣꯠꯂꯣꯏꯕ ꯌꯥꯎꯔꯤꯕ ꯅꯨꯃꯤꯗꯥꯡ ꯅꯨꯃꯤꯗꯥꯡ ꯃꯩ ꯇꯦꯛꯂꯝꯕ ꯑꯍꯜꯁꯤꯡ ꯑꯗꯨꯁꯨ ꯃꯁꯥ ꯄꯨꯁꯨ ꯇꯥꯏꯐꯦꯠ ꯇꯥꯅ "ꯅꯨꯡꯉꯥꯏꯇꯦ ꯁꯤꯗꯤ ꯏꯁꯥ" ꯍꯥꯏꯗꯨꯅ ꯃꯌꯨꯝ ꯃꯌꯨꯝꯗ ꯂꯣꯏꯅꯃꯛ ꯍꯟꯅꯈ꯭ꯔꯦ꯫ ꯑꯗꯨꯒ ꯑꯌꯨꯛꯀꯤ ꯃꯇꯝ ꯑꯁꯤꯗ ꯉꯥꯏꯍꯥꯛꯇꯗ ꯆꯪꯈ꯭ꯔꯤꯕ ꯑꯍꯜꯁꯤꯡ ꯑꯁꯤꯁꯨ ꯁꯤꯔꯦ ꯍꯥꯏꯕꯒꯤ ꯄꯥꯎ ꯇꯥꯔꯝꯃꯤ꯫ ꯉꯥꯅꯨ ꯌꯦꯟ ꯂꯥꯏꯆꯠ ꯂꯥꯡꯅ ꯕꯣꯝ ꯕꯣꯝ ꯇꯨꯔꯒ ꯁꯤꯕꯁꯤ ꯃꯉꯥꯏꯔꯦ ꯇꯧꯏ꯫ ꯃꯗꯨꯗꯒꯤ ꯃꯅꯤꯅ ꯀꯔꯤꯒꯨꯝꯕ ꯑꯃꯈꯛ ꯆꯤꯡꯅꯔꯛꯇꯨꯅ ꯈꯨꯗꯛꯇ ꯃꯈꯣꯏꯒꯤ ꯃꯅꯥꯏꯔꯣꯏꯁꯤꯡ ꯆꯥꯏꯊꯣꯛꯍꯜꯂꯒ ꯑꯍꯜ ꯑꯣꯏꯕꯁꯤꯡ ꯌꯨꯝ ꯌꯨꯝꯗꯒꯤ ꯃꯄꯥꯜ ꯊꯣꯛꯄꯤꯗꯅ ꯏꯁꯥ ꯏꯁꯥꯒꯤ ꯀꯥꯗ ꯀꯥꯡꯈꯜ ꯁꯦꯠꯅ ꯊꯥꯔꯒ ꯂꯩꯕꯤꯌꯨ, ꯅꯍꯥꯁꯤꯡ ꯈꯛꯇꯃꯛ ꯃꯄꯥꯜ ꯊꯣꯛꯄꯤꯌꯨ ꯍꯥꯏꯗꯨꯅ ꯄꯥꯎ ꯂꯣꯏꯅꯃꯛ ꯆꯦꯟꯈ꯭ꯔꯦ꯫ ꯑꯍꯜ ꯈꯛꯇꯗꯅꯤ ꯇꯧꯔꯛꯂꯤꯕ ꯅꯥꯔꯛꯂꯤꯕꯁꯦ ꯍꯥꯏꯗꯨꯅ ꯃꯅꯤꯅꯁꯨ ꯄꯥꯎꯖꯦꯜ ꯑꯁꯤ ꯆꯦꯜꯂꯤꯕꯅꯤ꯫ ꯃꯥꯡꯒꯣꯜ ꯑꯗꯨꯗ ꯃꯅꯤ ꯆꯤꯡꯁꯥꯡ ꯂꯥꯟꯉꯝꯕꯤ ꯑꯃꯗꯤ ꯃꯅꯥꯏꯔꯣꯏꯕꯤ ꯑꯃꯅꯤꯒ ꯑꯃꯗꯤ ꯃꯅꯥꯏꯔꯣꯏꯕ ꯅꯤꯄꯥ ꯀꯌꯥꯒ ꯄꯨꯟꯅ ꯑꯌꯨꯛꯀꯤ ꯃꯇꯝ ꯑꯁꯤꯗ ꯋꯥ ꯈꯟꯅꯔꯤ꯫ ꯃꯅꯤꯗꯤ ꯃꯀꯣꯛ ꯄꯥꯏꯕ ꯍꯥꯏꯕꯗꯨ ꯑꯣꯏꯔꯤ꯫ ꯃꯍꯥꯛꯄꯨ ꯉꯥꯏꯍꯥꯛ ꯂꯩꯇ ꯄꯥꯎꯇꯥꯛ ꯄꯤꯕ, ꯃꯍꯥꯛꯅ ꯋꯥꯈꯜ ꯁꯥꯔꯛꯂꯕ ꯀꯥꯟꯗ ꯋꯥꯈꯜ ꯄꯨꯛꯅꯤꯡ ꯐꯥꯊꯕꯤꯕ ꯑꯃꯗꯤ ꯃꯍꯥꯛꯅ ꯂꯝꯕꯤ ꯂꯩꯔꯛꯇ꯭ꯔꯕ ꯀꯥꯟꯗ ꯂꯝꯕꯤ ꯂꯧꯁꯤꯡ ꯀꯌꯥ ꯄꯤꯕꯤꯕ ꯑꯍꯜꯁꯤꯡ ꯄꯨꯂꯞꯅ ꯉꯁꯤ ꯁꯤꯈꯤꯕꯁꯤꯗ ꯅꯨꯃꯤꯗꯥꯡ ꯅꯨꯃꯤꯗꯥꯡ ꯍꯦꯛ ꯍꯦꯛ ꯃꯩ ꯇꯤꯛꯂꯒ ꯂꯥꯛꯆꯔꯝꯕ ꯑꯍꯜꯁꯤꯡ ꯑꯗꯨꯅꯤ ꯂꯩꯈꯤꯗ꯭ꯔꯤꯕꯁꯤ꯫ ꯃꯁꯤ ꯈꯜꯂꯨꯕꯗ ꯍꯦꯟꯅ ꯃꯊꯃꯣꯏ ꯑꯗꯨ ꯍꯟꯖꯤꯟ ꯍꯟꯖꯤꯟ ꯇꯥꯁꯣꯟꯅ ꯊꯤꯟꯕꯒꯨꯝ ꯊꯣꯛꯂꯔꯦ꯫ ꯃꯅꯤꯗꯤ ꯀꯔꯝ ꯊꯣꯛꯂꯤꯕꯅꯣ ꯍꯥꯏꯕꯁꯤ ꯑꯩꯈꯣꯏꯅ ꯆꯞ ꯆꯥꯅ ꯍꯧꯖꯤꯛ ꯐꯥꯎꯕ ꯈꯪꯕ ꯉꯝꯗ꯭ꯔꯤ꯫ ꯅꯠꯇ꯭ꯔꯒꯅ ꯈꯨꯜ ꯑꯁꯤꯗ ꯂꯥꯏ ꯊꯣꯛꯂꯕ ꯖꯥꯠꯂꯥ? ꯑꯍꯜꯁꯤꯡꯒꯤ ꯃꯊ꯭ꯋꯥꯏꯁꯤꯡ ꯑꯁꯤꯕꯨ ꯇꯨꯝꯅ ꯂꯥꯏꯗꯨꯅ ꯁꯠꯂꯤꯕ ꯖꯥꯠꯂꯥ? ꯋꯥꯈꯜ ꯖꯥꯠ ꯖꯥꯠꯅꯤꯀꯣ ꯈꯜꯂꯤꯕꯁꯤ꯫ ꯑꯗꯨꯕꯨ ꯃꯁꯤ ꯑꯣꯏꯔꯝꯒꯅꯤ ꯍꯥꯏꯕ ꯆꯞ ꯆꯥꯕ ꯇꯪ ꯇꯥꯕꯤ ꯑꯗꯨꯃꯗꯤ ꯃꯍꯥꯛꯅ ꯁꯨꯡꯈꯪ ꯈꯪꯕ ꯉꯝꯂꯝꯗꯦ꯫ ꯃꯇꯝꯗꯤ ꯂꯦꯞꯇ ꯂꯩꯇꯅ ꯆꯠꯈꯤꯕꯅ ꯅꯨꯃꯤꯠ ꯑꯁꯤꯒꯤ ꯅꯨꯡꯊꯤꯜꯒꯤ ꯃꯇꯝ ꯌꯧꯁꯤꯜꯂꯛꯂꯤ꯫ ꯄꯨꯔꯦꯜ ꯈꯨꯜ ꯑꯁꯤꯒꯤ ꯑꯔꯥꯞꯄ ꯑꯀꯣꯏꯕꯁꯤꯗ ꯉꯁꯤꯁꯨ ꯂꯩꯔꯤꯕ ꯑꯣꯏꯔꯤ꯫ ꯆꯤꯡꯅꯨꯡ ꯃꯅꯨꯡꯗꯒꯤ ꯂꯥꯛꯂꯤꯕ ꯍꯧꯌꯥ ꯃꯅꯥꯏꯔꯣꯏꯁꯤꯡ ꯑꯗꯨ ꯆꯥꯎꯔꯕ ꯁꯔꯪꯁꯤꯡ ꯃꯗꯨꯗꯒꯤ ꯃꯈꯨꯝ ꯍꯥꯡꯇꯣꯛ ꯍꯥꯡꯇꯣꯛꯇꯨꯅ ꯅꯥꯇꯣꯜꯁꯤꯡ ꯑꯗꯨ ꯈꯨꯗꯩ ꯃꯇꯦꯛꯅ ꯃꯦꯟꯁꯤꯜꯂꯒ ꯇꯤꯜꯁꯤꯡꯗꯨ ꯄꯨꯔꯦꯜ ꯈꯨꯜ ꯑꯁꯤꯒꯤ ꯃꯥꯏꯀꯩ ꯇꯝꯅ ꯂꯦꯞꯄ ꯂꯩꯇꯅ ꯍꯧꯖꯤꯛꯁꯨ ꯊꯥꯗꯣꯛꯂꯤ꯫ ꯃꯨꯟꯅ ꯍꯦꯛ ꯌꯦꯡꯁꯤꯜꯂꯨꯗ꯭ꯔꯒꯗꯤ ꯎꯗꯕ ꯑꯗꯨꯒꯨꯝꯂꯕ ꯑꯀꯨꯞꯄ ꯇꯤꯜ ꯃꯈꯜ ꯑꯃꯅꯤ꯫ ꯃꯈꯣꯏꯅ ꯄꯣꯠ ꯆꯩ ꯊꯥꯕ ꯃꯅꯤꯅ ꯌꯥꯝꯅ ꯄꯥꯝꯅ ꯆꯥꯖꯕ ꯑꯉꯥꯡꯕ ꯃꯪꯒ꯭ꯔꯥꯒꯨꯝꯂꯕ ꯍꯥꯔꯒꯨꯝꯂꯕꯗꯣ, ꯃꯗꯨꯒꯤ ꯃꯤꯍꯤꯡ ꯁꯔꯦꯡ ꯃꯆꯦꯠ ꯃꯆꯦꯠ ꯆꯥꯏꯊꯣꯛꯄꯗꯣ, ꯃꯗꯨꯗ ꯌꯥꯝꯅ ꯂꯩꯕ ꯑꯗꯨꯒꯨꯝꯂꯕ ꯇꯤꯟꯅꯤ ꯃꯈꯣꯏꯅ ꯈꯣꯜꯂꯒ ꯐꯥꯖꯤꯜꯂꯒ ꯁꯔꯪ ꯑꯁꯤꯗ ꯄꯨꯔꯛꯂꯦ ꯍꯥꯏꯔꯒ ꯃꯐꯝꯁꯤꯗ ꯊꯥꯗꯣꯛꯂꯤꯕ ꯇꯝꯊꯤꯔꯕ ꯁꯥꯒ ꯍꯥꯞꯄ ꯁꯔꯪꯒꯨꯝꯕꯅꯤ ꯃꯈꯣꯏꯕꯨ ꯍꯥꯞꯂꯤꯕꯁꯤ꯫ ꯄꯤꯛꯂꯕ ꯖꯤꯕꯁꯤ ꯃꯌꯥ ꯏꯆꯧ ꯆꯧ ꯃꯈꯩ ꯄꯥꯜꯂꯤꯕꯅꯤ, ꯄꯤꯛꯆꯔꯕꯁꯨ꯫ ꯃꯗꯨꯅ ꯆꯤꯛꯂꯦ ꯍꯥꯏꯔꯒ ꯃꯌꯥ ꯑꯗꯨꯗ ꯂꯩꯕ ꯃꯍꯨ ꯃꯌꯥꯝꯗꯣ ꯑꯍꯜꯁꯤꯡ ꯑꯁꯤꯗ ꯀꯥꯝꯁꯤꯜꯂꯒ ꯑꯍꯜꯁꯤꯡ ꯑꯁꯤꯕꯨ ꯍꯥꯠꯂꯤꯕꯅꯤ꯫ ꯃꯈꯣꯏꯒꯤ ꯃꯔꯣꯜꯗ ꯈꯨꯂꯥꯛꯄ ꯑꯣꯏꯔꯤꯕꯗꯨꯅ ꯆꯥꯎꯔꯕ ꯆꯩꯊꯨꯞ ꯑꯗꯨꯗ ꯅꯨꯡꯂꯨꯝ ꯂꯩꯇꯨꯝ ꯀꯌꯥ ꯌꯥꯜꯂꯤꯕꯗꯨ ꯄꯥꯏꯔꯦ ꯍꯥꯏꯔꯒ ꯈꯥꯛꯅ ꯈꯥꯛꯅ ꯅꯣꯛꯂꯤ꯫ ꯇꯣꯐꯤ ꯑꯐꯟꯕꯤ ꯀꯣꯛꯍꯜꯗꯨꯃꯩ ꯎꯞꯂꯦ ꯍꯥꯏꯔꯒ ꯏꯅ ꯁꯥꯕ ꯐꯨꯔꯤꯠ ꯑꯗꯨꯒ ꯂꯣꯏꯅꯅ ꯈꯪꯂꯕ꯭ꯔꯗꯣ? ꯅꯈꯣꯏꯒꯤ ꯄꯨꯔꯦꯟ ꯈꯨꯜ ꯅꯨꯡꯉꯥꯏꯅ ꯏꯪꯅ ꯆꯤꯛꯅ ꯂꯩꯒꯅꯤ ꯍꯥꯏꯕꯗꯨꯃꯗꯤ ꯑꯣꯏꯊꯣꯛꯂꯔꯣꯏꯗꯕꯅꯤ꯫ ꯃꯇꯝ ꯀꯨꯏꯅꯗꯒꯤ ꯑꯩꯅ ꯉꯥꯏꯖꯔꯛꯄ ꯍꯧꯖꯤꯛꯇꯤ ꯌꯧꯔꯛꯂꯒꯅꯤ꯫ ꯅꯈꯣꯏꯒꯤ ꯅꯨꯡꯆꯨꯞ ꯆꯤꯡ ꯁꯤꯔꯤ ꯍꯤꯗꯥꯛ ꯍꯧꯔꯤꯕꯁꯤꯃꯁꯨ ꯑꯩꯈꯣꯏꯅ ꯈꯨꯗꯨꯝ ꯆꯜꯂꯕꯒꯨꯝꯂꯝ꯫ ꯅꯈꯣꯏꯒꯤ ꯁꯤꯗꯤ ꯍꯤꯗꯥꯛ ꯑꯩꯈꯣꯏꯅ ꯆꯥ ꯊꯛꯇꯅ, ꯑꯩꯈꯣꯏꯅ ꯍꯦꯛꯇꯅ ꯑꯅꯥꯕ ꯀꯌꯥꯁꯨ ꯉꯁꯤ ꯐꯥꯎꯕ ꯐꯈ꯭ꯔꯦ꯫ ꯇꯨꯔꯩ ꯏꯔꯩ ꯆꯟꯅ ꯆꯥꯍꯩꯗꯕ ꯆꯤꯟꯖꯥꯛ ꯀꯌꯥ ꯆꯥꯔꯨꯔꯕꯅꯤꯅ ꯍꯧꯖꯤꯛꯇꯤ ꯅꯪꯗꯤ ꯏꯄꯪ ꯄꯪꯉꯩ ꯂꯩꯔꯤꯗꯣ ꯈꯨꯂꯥꯛꯄꯃꯅꯤ" ꯍꯥ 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 ꯍꯥꯏꯗꯨꯅ ꯅꯣꯛꯏ꯫ ꯑꯍꯥꯟꯕ ꯃꯅꯤꯒ ꯊꯦꯡꯅꯕꯗ ꯃꯍꯥꯛꯅ ꯍꯥꯎꯅ ꯆꯥꯕꯗꯨ ꯎꯕꯗ ꯃꯅꯤꯅꯁꯨ ꯄꯥꯝꯖꯗꯨꯅ ꯆꯥꯈꯤꯕꯅꯤ꯫ ꯑꯗꯨꯕꯨ ꯃꯅꯤꯗꯤ ꯍꯦꯛꯇꯃꯛ ꯃꯇꯝ ꯀꯨꯏꯅ ꯆꯥꯈꯤꯕꯅ ꯃꯔꯝ ꯑꯣꯏꯔꯒ ꯃꯁꯥꯁꯤ ꯇꯨꯔꯩ ꯏꯔꯣꯏ ꯆꯟꯕꯗꯨ ꯐꯅ ꯌꯥꯝꯅ ꯍꯟꯗꯣꯛꯂꯕꯁꯨ ꯈꯔ ꯃꯈꯩ ꯇꯄꯪ ꯇꯄꯪ ꯇꯧꯔꯤ꯫ ꯊꯪꯅꯕ ꯃꯤꯀꯨꯞꯇ ꯈꯨꯂꯥꯛꯄꯁꯤꯅ ꯃꯅꯥꯏꯔꯣꯏꯁꯤꯡ ꯑꯗꯨꯗ ꯂꯣꯏꯅꯃꯛ ꯃꯍꯥꯛꯅ ꯌꯥꯊꯪ ꯇꯥꯎꯊꯈ꯭ꯔꯦ꯫ ꯑꯗꯨꯒ ꯍꯧꯖꯤꯛꯇꯤ ꯈꯨꯗꯛꯇ ꯂꯤꯔꯣꯡ ꯇꯦꯟꯖꯩ ꯀꯌꯥ ꯇꯦꯟꯗꯝꯅ ꯄꯨꯔꯦꯟ ꯈꯨꯜ ꯑꯁꯤꯗ ꯂꯥꯟꯗꯥꯅꯕꯒꯤꯗꯃꯛ ꯁꯦꯝ ꯁꯥꯈ꯭ꯔꯦ꯫ ꯈꯪꯍꯧꯗꯅ ꯃꯁꯤꯡ ꯊꯤꯉꯝꯅ ꯅꯣꯡ ꯆꯨꯒꯨꯝ ꯆꯨꯊꯔꯛꯂꯦ ꯄꯨꯔꯦꯜ ꯈꯨꯜꯒꯤ ꯈꯨꯟꯊꯛ ꯑꯁꯤꯗ ꯌꯥꯝꯈ꯭ꯔꯕ ꯂꯤꯔꯨꯡ ꯇꯦꯟꯖꯩ ꯀꯌꯥꯅ꯫ ꯑꯗꯨꯕꯨ ꯉꯁꯥꯏ ꯃꯅꯤꯅ ꯂꯥꯎꯊꯣꯛꯈꯤꯕꯗꯨꯒꯤ ꯃꯇꯨꯡ ꯏꯟꯅ ꯌꯨꯝꯒꯤ ꯑꯍꯜ ꯑꯣꯏꯕꯁꯤꯡ ꯏꯃꯨꯡ ꯏꯃꯨꯡꯗ ꯀꯥꯡꯈꯜ ꯊꯥꯔꯒ ꯂꯩꯅꯕꯇ ꯅꯠꯇꯅ ꯌꯨꯝꯒꯤ ꯃꯤꯑꯣꯏ ꯑꯌꯥꯝꯕꯅ ꯏꯃꯨꯡꯗ ꯂꯣꯏꯅꯃꯛ ꯂꯩꯅꯔꯝꯃꯤ꯫ ꯃꯔꯝ ꯑꯗꯨꯅ ꯃꯈꯣꯏꯅ ꯂꯤꯔꯨꯡ ꯇꯦꯟꯖꯩ ꯀꯌꯥ ꯀꯥꯞꯂꯛꯄꯗꯣ ꯃꯤꯑꯣꯏ ꯑꯃꯠꯇꯗ ꯁꯣꯛꯂꯝꯗꯦ, ꯑꯃꯠꯇꯗ ꯄꯥꯜꯂꯝꯗꯦ꯫ ꯌꯨꯝꯊꯛ ꯑꯃꯗꯤ ꯁꯨꯃꯥꯡ ꯊꯤꯂꯣꯡꯗ ꯇꯦꯟꯖꯩꯅ ꯄꯨꯡꯃꯨ ꯃꯨꯅ ꯌꯨꯡꯁꯤꯟꯕ ꯅꯠꯇꯅ꯫ ꯃꯗꯨꯗꯒꯤ ꯈꯪꯍꯧꯗꯅ ꯑꯉꯛ ꯑꯉꯛꯄ ꯃꯑꯣꯡ ꯀꯌꯥꯗ ꯂꯥꯟꯗꯥꯔꯛꯂꯦ ꯄꯨꯔꯦꯜ ꯈꯨꯜ ꯑꯁꯤꯗ꯫ ꯆꯥꯎꯔ ꯆꯥꯎꯔꯕ ꯅꯨꯡꯗꯨꯝ ꯀꯣꯠꯂꯒ ꯂꯪꯕ ꯈꯨꯠꯂꯥꯏ ꯀꯌꯥ ꯁꯤꯖꯤꯟꯅꯔꯦ ꯍꯥꯏꯔꯒ ꯄꯨꯔꯦꯜ ꯈꯨꯜ ꯑꯁꯤꯒꯤ ꯃꯥꯏꯀꯩ ꯇꯝꯅ ꯂꯪꯂꯛꯄꯗ ꯌꯨꯝꯒꯤ ꯐꯛꯂꯥꯡ ꯈꯣꯗꯣꯛꯄ ꯌꯥꯎ, ꯌꯨꯝ ꯅꯤꯡꯈꯥꯏꯕ ꯌꯥꯎ ꯀꯌꯥ ꯑꯃꯁꯨ ꯇꯧꯔꯦ꯫ ꯃꯇꯝ ꯑꯁꯤꯗ ꯏꯈꯪ ꯈꯪꯍꯧꯗꯅ ꯇꯧꯔꯛꯂꯤꯕꯁꯤ ꯎꯕꯗ ꯃꯅꯤꯁꯨ ꯃꯍꯥꯛ ꯋꯥꯈꯜ ꯅꯨꯡꯉꯥꯏꯇꯕꯒ ꯄꯨꯝꯅ ꯇꯥꯏꯑꯣꯟꯅꯔꯦ ꯍꯥꯏꯔꯒ ꯃꯅꯥꯏꯔꯣꯏꯁꯤꯡ ꯑꯁꯤꯗ ꯈꯨꯗꯛꯇ ꯌꯥꯊꯪ ꯇꯥꯎꯊꯈ꯭ꯔꯦ꯫ ꯂꯤꯔꯨꯡ ꯇꯦꯟꯖꯩꯅ ꯆꯪꯕ ꯉꯝꯂꯣꯏꯗꯕ ꯆꯣꯡꯒꯣꯏ ꯄꯥꯏꯔꯦ ꯍꯥꯏꯔꯒ ꯊꯥꯡꯁꯥꯡ ꯑꯃꯃꯝ, ꯇꯤꯃꯦꯟꯇꯥ ꯑꯃꯃꯝ ꯄꯥꯏꯔꯒ ꯂꯨꯝꯗꯨꯅ ꯂꯩꯔꯤꯕ ꯌꯦꯛꯅꯕꯁꯤꯡ ꯑꯁꯤꯒꯤ ꯃꯥꯏꯀꯩ ꯇꯝꯅ ꯂꯥꯟꯗꯥꯁꯜꯂꯁꯤ ꯍꯥꯏꯗꯨꯅ ꯃꯈꯣꯏꯅꯁꯨ ꯂꯣꯏꯅꯃꯛ ꯋꯥ ꯂꯦꯞꯅꯈ꯭ꯔꯦ꯫ ꯃꯅꯤꯅ ꯈꯪꯗꯕꯒꯤ ꯋꯥꯅꯤ, ꯃꯍꯥꯛꯅ ꯍꯧꯖꯤꯛ ꯂꯝꯕꯥꯅꯒꯗꯧꯔꯤꯕ ꯍꯧꯌꯥꯝ ꯑꯁꯤꯅ ꯃꯈꯣꯏꯅ ꯂꯥꯡ ꯂꯣꯏꯅꯃꯛ ꯊꯥꯛꯂꯒ ꯊꯝꯈ꯭ꯔꯕꯅꯤ꯫ ꯃꯈꯣꯏꯒꯤ ꯃꯥꯏꯀꯩ ꯇꯝꯅ ꯍꯦꯛ ꯄꯨꯔꯦꯜ ꯈꯨꯜꯒꯤ ꯂꯥꯟꯃꯤꯁꯤꯡ ꯑꯁꯤꯅ ꯂꯥꯛꯂꯕꯗꯤ ꯂꯥꯡ ꯑꯁꯤꯅ ꯐꯥꯖꯤꯟꯗꯨꯅ ꯃꯈꯣꯏꯕꯨ ꯂꯣꯏꯅ ꯈꯨꯗꯨꯝ ꯆꯟꯅꯕꯒꯤꯗꯃꯛꯇ꯫ ꯃꯗꯨ ꯈꯪꯗꯨꯅ ꯃꯅꯤ ꯃꯅꯥꯏꯔꯣꯏꯁꯤꯡ ꯑꯗꯨꯒ ꯍꯧ ꯊꯥꯗꯨꯅ ꯂꯥꯛꯂꯝꯃꯤ꯫ ꯍꯥꯏꯒꯠ ꯂꯥꯡ ꯀꯌꯥ ꯊꯥꯛꯂꯤꯕꯗꯨꯒꯤ ꯃꯥꯏꯀꯩ ꯌꯧꯁꯤꯜꯂꯛꯀꯗꯧꯔꯦ꯫ ꯃꯇꯝ ꯑꯁꯤꯗ ꯈꯪꯍꯧꯗꯅ ꯄꯨꯔꯦꯜ ꯈꯨꯜꯒꯤ ꯂꯥꯟꯃꯤꯅ ꯅꯥꯀꯜ ꯑꯃꯗ ꯂꯥꯛꯂꯤꯕ, ꯑꯗꯨꯒ ꯆꯤꯡꯅꯨꯡ ꯃꯅꯨꯡꯗ ꯈꯨꯟꯗꯥꯔꯤꯕ ꯃꯈꯣꯏ ꯃꯌꯥꯝꯅ ꯅꯥꯀꯜ ꯑꯃꯗ ꯂꯩꯔꯤꯕꯗꯨꯒꯤ ꯃꯌꯥꯏ ꯃꯄꯥꯗ ꯅꯣꯡꯆꯨꯞ ꯑꯁꯣꯝꯗꯒꯤ, ꯎꯃꯪ ꯑꯁꯣꯝꯗꯒꯤ ꯀꯩꯔꯦꯜ ꯀꯩꯖꯥꯎ ꯑꯃꯅ ꯍꯧꯅ ꯈꯣꯡꯂꯛꯈꯤ꯫ ꯀꯩꯔꯦꯜ ꯀꯩꯖꯥꯎꯗꯨ ꯁꯨꯛꯂꯕ ꯎꯃꯪ ꯃꯔꯛ ꯑꯗꯨꯗꯒꯤ ꯃꯊꯛꯇ ꯃꯁꯝ ꯃꯅꯥ ꯏꯐꯥ ꯐꯥꯕꯤ ꯄꯨꯀꯥꯎ ꯈꯨꯂꯥꯛꯄꯤꯗꯨ ꯇꯣꯡꯍꯜꯂꯦ ꯍꯥꯏꯔꯒ ꯋꯔꯪ ꯂꯥꯎꯅ ꯄꯥꯏꯊꯣꯔꯛꯏ꯫ ꯀꯥꯔꯣꯡꯅ ꯑꯣꯜꯂꯕ ꯀꯩꯔꯦꯜ ꯀꯩꯖꯥꯎꯗꯨꯅꯤ ꯄꯥꯏꯊꯣꯔꯛꯂꯤꯕꯁꯤ꯫ ꯉꯔꯥꯡ ꯅꯨꯃꯤꯠꯁꯤꯗꯒꯤ ꯀꯥꯔꯣꯡ ꯇꯥꯏꯕꯪ ꯃꯤꯑꯣꯏꯕꯒꯤ ꯂꯥꯡꯑꯣ ꯂꯥꯡꯗꯥꯏ ꯄꯨꯝꯅꯃꯛ ꯅꯥꯊꯩꯔꯦ ꯍꯥꯏꯔꯒ ꯆꯥꯎꯔꯕ ꯀꯩꯔꯦꯜ ꯀꯩꯖꯥꯎꯒꯤ ꯂꯥꯡꯑꯣ ꯂꯥꯡꯗꯥꯏ ꯑꯣꯟꯈ꯭ꯔꯦ꯫ ꯑꯗꯨꯕꯨ ꯎꯃꯪ ꯑꯁꯤꯗ ꯂꯩꯔꯝꯂꯤꯕ ꯄꯨꯀꯥꯎ ꯈꯨꯂꯥꯛꯄꯤ ꯑꯁꯤꯕꯨꯗꯤ ꯃꯍꯥꯛꯅ ꯃꯁꯛ ꯆꯞ ꯆꯥꯅ ꯆꯨꯡꯁꯟꯅ ꯈꯪꯕ ꯉꯝꯈ꯭ꯔꯦ꯫ ꯁꯥ ꯀꯩ ꯁꯍꯤꯡ ꯆꯥꯕ ꯍꯥꯏꯕꯗꯨ ꯑꯣꯏꯕꯅꯤꯅ ꯃꯤꯍꯤꯡ ꯃꯅꯝ ꯇꯥꯕꯗ ꯃꯤ ꯆꯥꯔꯒꯦ ꯍꯥꯏꯗꯨꯅ ꯃꯍꯥꯛꯇꯤ ꯎꯃꯪ ꯃꯅꯨꯡ ꯑꯗꯨꯗꯒꯤ ꯆꯣꯡꯊꯣꯔꯛꯂꯤꯕꯅꯤ꯫ ꯃꯗꯨ ꯎꯕꯗ ꯄꯨꯔꯦꯜ ꯈꯨꯜꯒꯤ ꯂꯥꯟꯃꯤꯁꯤꯡꯁꯨ ꯃꯉꯥꯏꯔꯦ, ꯑꯗꯨꯒ ꯆꯤꯡꯅꯨꯡ ꯃꯅꯨꯡꯗ ꯂꯩꯕ ꯂꯥꯟꯃꯤꯁꯤꯡ ꯑꯗꯨꯁꯨ ꯃꯉꯥꯏꯔꯦ꯫ ꯆꯥꯎꯔꯕ ꯀꯩꯔꯦꯜ ꯀꯩꯖꯥꯎ ꯃꯃꯥ ꯄꯨꯡꯉꯩ ꯍꯦꯛ ꯑꯁꯨꯝꯅ ꯆꯥꯎꯕ ꯎꯗ꯭ꯔꯤꯕꯗꯣ ꯃꯗꯨꯒꯤ ꯃꯥꯏꯀꯩꯗ ꯂꯣꯏꯅ ꯑꯣꯟꯁꯤꯟꯅꯈ꯭ꯔꯦ꯫ ꯃꯈꯣꯏ ꯃꯁꯦꯜ ꯂꯥꯟꯗꯥꯅꯕꯒꯤ ꯃꯍꯨꯠꯇ ꯄꯨꯔꯦꯜ ꯈꯨꯜꯒꯤ ꯈꯨꯂꯥꯛꯄꯝ ꯃꯅꯤꯅ, "ꯏꯃꯥꯅ ꯄꯨꯡꯉꯩ ꯎꯖꯗ꯭ꯔꯤ ꯑꯁꯨꯛ ꯆꯥꯎꯕ ꯀꯩꯔꯦꯜ ꯀꯩꯖꯥꯎꯗꯤ, ꯑꯁ ꯑꯣꯟꯊꯣꯛꯅ ꯆꯥꯎꯈ꯭ꯔꯦꯗ꯫ ꯃꯊꯛ ꯑꯁꯤ ꯃꯤꯔ ꯂꯧꯗ꯭ꯔꯥꯎꯕꯤꯔ ꯈꯪꯗꯕ ꯑꯃꯁꯨ ꯇꯣꯡꯂꯤꯅꯤ꯫ ꯏꯅꯥꯏꯁꯥ, ꯌꯦꯛꯅꯕ ꯂꯥꯏꯔꯤ, ꯀꯩꯔꯦꯜ ꯀꯩꯖꯥꯎꯁꯤ ꯑꯩꯈꯣꯏꯒꯤ ꯃꯥꯏꯀꯩ ꯇꯝꯂꯛꯀꯗꯕ ꯃꯥꯜꯂꯤ꯫ ꯃꯁꯤꯗꯒꯤ ꯑꯩꯈꯣꯏ ꯉꯥꯛꯊꯣꯛꯅꯕ ꯁꯦꯝ ꯁꯥꯒꯗꯕꯅꯤ꯫" ꯑꯁꯣꯝꯗꯁꯨ ꯍꯥꯏꯔꯤ, "ꯏꯅꯥꯏꯁꯥ, ꯀꯔꯤꯁꯨ ꯂꯩꯇ꯭ꯔꯕ ꯌꯦꯛꯅꯕ ꯃꯈꯣꯏꯗꯤ ꯂꯥꯏꯔꯤ꯫ ꯂꯥꯛꯂꯤꯕ ꯆꯥꯎꯔꯕ ꯀꯩꯔꯦꯜ ꯀꯩꯖꯥꯎꯁꯤ ꯑꯩꯈꯣꯏꯅ ꯃꯥꯏꯊꯤꯕ ꯄꯤꯒꯗꯕꯅꯤ꯫ ꯑꯁꯨꯛ ꯌꯥꯝꯅ ꯆꯥꯎꯕ ꯀꯩꯔꯦꯜ ꯀꯩꯖꯥꯎ ꯇꯔꯥꯏ ꯇꯔꯥꯏꯅ ꯆꯥꯎꯔꯕ ꯁꯥꯃꯨ ꯑꯃꯗꯤ ꯃꯍꯥꯛꯅ ꯑꯃꯨꯛꯀꯤ ꯈꯨꯆꯨꯛꯇ ꯂꯥꯛꯊꯕ ꯉꯝꯒꯅꯤ꯫ ꯃꯁꯤꯒꯤ ꯃꯥꯏꯀꯩ ꯇꯝꯅ ꯑꯣꯟꯁꯤꯜꯂꯨ꯫ ꯀꯩꯔꯦꯜ ꯀꯩꯖꯥꯎꯁꯤꯕꯨ ꯍꯥꯠꯂꯦ ꯍꯥꯏꯔꯒ ꯑꯩꯈꯣꯏ ꯌꯦꯟꯅ ꯌꯦꯟꯅꯗꯅ ꯅꯣꯡꯃꯒꯤ ꯆꯔꯥ ꯑꯣꯏꯔꯕꯁꯨ ꯆꯥꯒꯗꯕꯅꯤ꯫" ꯌꯥꯝꯈ꯭ꯔ ꯄꯣꯠꯅꯤ ꯆꯤꯡꯅꯨꯡꯗꯨꯗꯒꯤ ꯂꯥꯛꯂꯤꯕ ꯂꯥꯟꯃꯤ ꯃꯌꯥꯝ ꯑꯗꯨꯁꯨ꯫ ꯃꯐꯤ ꯃꯔꯣꯜꯁꯤꯁꯨ ꯃꯦꯟ ꯃꯥꯟ ꯇꯥꯕ ꯅꯠꯇꯦ꯫ ꯐꯤꯖꯦꯠ ꯐꯤꯒꯥꯏ ꯄꯨꯡꯁꯦꯠ ꯁꯦꯠꯂꯦ ꯍꯥꯏꯔꯒ ꯂꯩꯖꯕ ꯈꯨꯠꯁꯨ ꯈꯨꯠꯂꯥꯏ ꯄꯥꯏꯔꯒꯅꯤ ꯂꯥꯛꯂꯤ꯫ ꯃꯇꯝ ꯑꯁꯤꯗ ꯈꯪꯍꯧꯗꯅ ꯆꯥꯎꯔꯕ ꯀꯩꯔꯦꯜ ꯀꯩꯖꯥꯎꯗꯨꯅ ꯄꯨꯔꯦꯜ ꯈꯨꯜꯒꯤ ꯂꯥꯟꯃꯤꯁꯤꯡ ꯑꯗꯨꯗ ꯑꯣꯟꯁꯤꯟꯒꯗꯕ ꯃꯥꯜꯂꯝꯂꯒ ꯆꯤꯡꯅꯨꯡ ꯃꯅꯨꯡꯗꯒꯤ ꯂꯥꯛꯂꯤꯕ ꯌꯥꯝꯂꯕ ꯍꯧꯌꯥꯝ ꯑꯗꯨꯒꯤ ꯃꯥꯏꯀꯩ ꯇꯝꯅ ꯋ꯭ꯔꯪ ꯂꯥꯎꯅ ꯄꯥꯏꯁꯤꯟꯈ꯭ꯔꯦ꯫ ꯍꯦꯛꯇꯃꯛ ꯃꯈꯣꯏꯅ ꯇꯤꯃꯦꯟ ꯇꯥꯅ ꯊꯤꯜꯂꯤꯕ ꯂꯤꯔꯨꯡ ꯇꯦꯟꯖꯩꯅ ꯀꯥꯞꯂꯤꯕꯗꯨ ꯀꯔꯤꯁꯨ ꯆꯪꯂꯝꯗꯦ꯫ ꯆꯥꯎꯔꯕ ꯀꯩꯔꯦꯜ ꯀꯩꯖꯥꯎꯁꯤꯅ ꯆꯣꯡꯁꯤꯟ ꯆꯣꯡꯁꯤꯟꯗꯨꯅ ꯂꯥꯛ ꯂꯥꯛꯇꯨꯅ ꯂꯥꯟꯃꯤ ꯂꯥꯛꯂꯤꯕꯁꯤꯡ ꯑꯗꯨ ꯄꯨꯟꯅ ꯁꯨꯞꯅꯩ ꯅꯩꯊꯦꯛꯂꯝꯃꯤ꯫ ꯃꯁꯥꯒꯤ ꯃꯅꯥꯏꯔꯣꯏꯁꯤꯡ ꯑꯁꯤ ꯆꯥꯎꯔꯕ ꯀꯩꯔꯦꯜ ꯀꯩꯖꯥꯎꯁꯤꯅ ꯇꯔꯥꯏ ꯇꯔꯥꯏ ꯅꯩꯊꯠꯄꯗꯨ ꯎꯕꯗ ꯃꯍꯥꯛꯇꯤ ꯈꯣꯏꯗꯧ ꯄ꯭ꯔꯤ ꯄ꯭ꯔꯤ ꯁꯥꯎꯒꯠꯈ꯭ꯔꯦ꯫ ꯆꯤꯡꯅꯨꯡ ꯃꯅꯨꯡꯒꯤ ꯀꯣꯛꯈꯟ ꯇꯣꯄꯤ ꯎꯞꯄ, ꯏꯅ ꯁꯥꯕ ꯐꯨꯔꯤꯠ ꯂꯤꯠꯄ ꯃꯍꯥꯛ ꯑꯗꯨꯗꯤ ꯈꯨꯗꯩꯗꯨꯃꯒ ꯁꯦꯠꯂꯦ ꯍꯥꯏꯔꯒ ꯃꯍꯥꯛꯀꯤ ꯆꯥꯎꯔꯕ ꯈꯨꯠꯂꯥꯏꯗꯨ ꯃꯔꯦꯡꯕꯥꯟꯗ ꯊꯥꯡꯒꯠꯂꯒ ꯂꯩꯔꯝꯕꯗꯨ ꯃꯈꯨꯠ ꯑꯅꯤꯗꯨꯅ ꯄꯥꯏꯔꯒ ꯋꯥꯡꯅ ꯊꯥꯡꯒꯠꯈ꯭ꯔꯦ꯫ ꯃꯈ꯭ꯌꯥꯠ ꯈꯔ ꯈꯔ ꯆꯤꯛꯂꯒ ꯀꯩꯔꯦꯜ ꯀꯩꯖꯥꯎ ꯑꯁꯤꯒꯤ ꯃꯥꯏꯀꯩ ꯇꯝꯅ ꯊꯣꯝꯊꯔꯛꯏꯁꯤ꯫ ꯃꯍꯥꯛꯁꯨ ꯃꯄꯥꯡꯒꯜ ꯄꯨꯝꯅꯃꯛ ꯐꯨꯗꯣꯛꯂꯒ ꯆꯦꯟꯁꯤꯜꯂꯛꯏ꯫ ꯑꯗꯨꯒ ꯆꯥꯎꯔꯕ ꯀꯩꯔꯦꯜ ꯀꯩꯖꯥꯎꯗꯨꯒꯤ ꯃꯁꯥꯗ ꯕꯣꯛ ꯂꯥꯎꯅ ꯊꯣꯝꯈꯤꯕꯅꯤ꯫ ꯑꯔꯥꯏꯕ ꯅꯠꯇꯦ, ꯅꯤꯄꯥ ꯑꯁꯤꯁꯨ ꯃꯄꯥꯡꯒꯜ ꯀꯟꯕꯗ ꯍꯥꯏꯅꯔꯤꯕꯅꯤ꯫ ꯃꯥꯒꯤ ꯆꯥꯎꯔꯕ ꯂꯨꯝ ꯂꯨꯝ ꯂꯥꯎꯔꯕ ꯈꯨꯠꯂꯥꯏ, ꯃꯤ ꯃꯉꯥꯅ ꯊꯥꯡꯒꯠꯄ ꯈꯨꯠꯂꯥꯏꯁꯤꯅ ꯊꯣꯝꯕꯗ ꯀꯥꯔꯨꯡ ꯑꯣꯜꯂꯕ ꯀꯩꯔꯦꯜ ꯀꯩꯖꯥꯎꯗꯨ ꯈꯣꯡꯐꯝ ꯃꯔꯤ ꯃꯉꯥꯗꯤ ꯇꯨꯡ ꯑꯗꯣꯝꯗ ꯍꯜꯂꯤ꯫ ꯆꯩꯅꯥꯈꯣꯜ ꯐꯥꯎꯕꯒꯨꯝꯅ ꯃꯁꯥꯗꯣ ꯈꯖꯤꯛꯇꯤ ꯇꯦꯠꯊꯩ꯫ ꯃꯗꯨꯗꯒꯤ ꯈꯪꯍꯧꯗꯅ ꯈꯨꯂꯥꯛꯄꯁꯤꯒꯤ ꯃꯥꯏꯀꯩ ꯇꯝꯅ ꯑꯃꯨꯛ ꯄꯥꯏꯁꯤꯜꯂꯛꯏ꯫ ꯃꯊꯛ ꯑꯗꯨꯗ ꯀꯟꯅꯗꯤ ꯅꯞꯂꯤ ꯄꯨꯀꯥꯎ ꯈꯨꯂꯥꯛꯄꯤ ꯑꯗꯨꯅꯗꯤ ꯈꯤ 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 ꯅꯣꯛ ꯅꯣꯛꯇꯅ ꯃꯁꯛ ꯑꯗꯨꯁꯨ ꯃꯤꯒ ꯃꯥꯟꯗ꯭ꯔꯦ꯫ ꯃꯁꯝꯅ ꯏꯁꯣꯡ ꯁꯣꯡꯂꯒ ꯐꯤꯁꯨ ꯃꯦꯟꯃꯥꯟ ꯇꯥꯗꯅ ꯂꯤꯠꯄ, ꯀꯨꯆꯨꯀꯁꯨ ꯃꯨꯁꯤꯟ ꯃꯨꯔꯒ ꯂꯩꯔꯝꯕꯗꯨꯗ ꯍꯥꯃꯨꯛ ꯇꯩꯕꯒꯨꯝ ꯀꯥꯔꯣꯡ ꯑꯣꯜꯂꯕ ꯀꯩꯔꯦꯜ ꯀꯩꯖꯥꯎꯗ ꯆꯣꯡꯁꯤꯜꯂꯛꯂꯦ ꯍꯥꯏꯔꯒ ꯆꯤꯡꯅꯨꯡ ꯃꯅꯨꯡꯒꯤ ꯈꯨꯂꯥꯛꯄꯗꯨꯒ ꯀꯟꯅ ꯂꯝꯕꯥꯅꯔꯤ꯫ ꯑꯃꯗꯨꯁꯨ ꯊꯣꯝꯅꯕ ꯍꯣꯠꯅꯩ꯫ ꯀꯥꯔꯣꯡꯁꯨ ꯆꯣꯡꯊꯣꯛ ꯆꯣꯡꯊꯣꯛꯇꯨꯅ ꯅꯤꯄꯥ ꯑꯁꯤꯒꯤ ꯂꯨꯛꯁꯝ ꯑꯁꯤꯗ ꯂꯥꯛꯅꯕ ꯍꯣꯠꯅꯕꯅꯤ꯫ ꯅꯤꯄꯥꯗꯨꯒꯤ ꯆꯥꯎꯔꯕ ꯈꯨꯠꯂꯥꯏꯗꯨꯅ ꯀꯥꯔꯣꯡꯒꯤ ꯃꯁꯥꯗ ꯍꯟꯖꯤꯟ ꯍꯟꯖꯤꯟ ꯀꯌꯥꯔꯛ ꯊꯣꯝꯈ꯭ꯔꯦ꯫ ꯑꯗꯨꯕꯨ ꯀꯥꯔꯣꯡꯅꯗꯤ ꯅꯤꯄꯥ ꯑꯁꯤꯗ ꯂꯥꯛꯀꯦ ꯍꯥꯏꯕꯗꯨ ꯉꯝꯗ꯭ꯔꯦ꯫ ꯃꯅꯥꯏꯔꯣꯏ ꯁꯣꯛ ꯄꯜꯂꯕ ꯀꯌꯥꯁꯨ ꯃꯁꯤ ꯃꯁꯤꯗ ꯁꯣꯛꯇꯕ ꯀꯌꯥ ꯑꯁꯤꯅ ꯆꯤꯡꯊꯣꯛ ꯆꯤꯡꯊꯣꯛꯇꯅ ꯃꯈꯣꯏ ꯂꯩꯔꯤ꯫ ꯃꯈꯣꯏ ꯈꯨꯂꯥꯛꯄꯁꯤꯅ ꯀꯩꯔꯦꯜ ꯀꯩꯖꯥꯎꯁꯤꯕꯨ ꯍꯥꯠꯄ ꯉꯥꯏꯔꯤꯕꯅꯤ꯫ ꯈꯪꯍꯧꯗꯅ ꯊꯪꯅꯕ ꯃꯤꯀꯨꯞꯇ ꯅꯤꯄꯥ ꯑꯁꯤꯒꯤ ꯈꯨꯠꯂꯥꯏꯗꯨ ꯀꯥꯔꯣꯡ ꯑꯗꯨꯅ ꯆꯤꯛꯂꯒ ꯐ꯭ꯔꯦ ꯐ꯭ꯔꯦ ꯍꯥꯏꯔꯦ ꯍꯥꯏꯔꯒ ꯂꯥꯛꯇꯅ ꯂꯪꯊꯣꯛꯈ꯭ꯔꯦ꯫ ꯐꯅꯌꯥꯝ ꯁꯥꯡꯅ ꯂꯥꯞꯅ ꯄꯥꯏꯊꯣꯛꯈ꯭ꯔꯦ꯫ ꯍꯧꯖꯤꯛꯇꯤ ꯈꯨꯂꯥꯛꯄꯗꯣ ꯃꯈꯨꯠꯇ ꯈꯨꯠꯂꯥꯏ ꯑꯃꯠꯇ ꯌꯥꯎꯗ꯭ꯔꯦ꯫ ꯉꯔꯪ ꯉꯔꯪ ꯉꯪꯂꯒ ꯀꯥꯔꯣꯡ ꯂꯥꯛꯂꯒꯦ ꯍꯥꯏꯗꯨꯅ ꯆꯦꯟꯁꯤꯜꯂꯤ꯫ ꯃꯀꯣꯛꯇ ꯎꯞꯂꯝꯕ ꯀꯣꯛꯈꯟ ꯇꯣꯄꯤ ꯑꯗꯨ ꯂꯧꯊꯣꯛꯂꯒ ꯃꯅꯥꯏꯔꯣꯏꯁꯤꯡꯒꯤ ꯃꯔꯛꯇ ꯂꯪꯁꯤꯟꯈ꯭ꯔꯦ꯫ ꯍꯨꯠ ꯂꯥꯎ ꯎꯔꯨ ꯎꯔꯨ ꯂꯩꯔꯒ ꯄꯥꯏꯁꯤꯟꯈꯤ꯫ ꯃꯍꯥꯛꯀꯤ ꯃꯐꯤ ꯐꯨꯔꯤꯠ ꯏꯅ ꯂꯣꯜꯂꯒ ꯂꯤꯠꯂꯤꯕꯗꯨꯁꯨ ꯂꯧꯊꯣꯔꯛꯂꯦ꯫ ꯃꯁꯥꯗꯣ ꯃꯇ꯭ꯔꯪ ꯃꯇ꯭ꯔꯪ ꯀꯥꯅ ꯋꯥꯡ ꯆꯥꯎꯔ ꯀꯌꯥꯗ ꯐꯖꯈ꯭ꯔꯕ꯫ ꯅꯤꯄꯥꯗꯤ ꯅꯤꯄꯥꯅꯤ, ꯂꯨꯝ ꯂꯨꯝ ꯍꯦꯛ ꯂꯥꯎ꯫ ꯃꯈꯨꯠꯇꯨ ꯄ꯭ꯔꯣꯛ ꯄ꯭ꯔꯣꯛ ꯊꯦꯛꯂꯤ ꯍꯥꯏꯔꯒ ꯃꯉꯛꯀ ꯂꯩ ꯂꯩꯅ "ꯂꯥꯛꯎ, ꯂꯥꯛꯎ" ꯍꯥꯏꯅ ꯃꯈꯨꯠ ꯑꯗꯨꯅ ꯀꯧꯁꯤꯜꯂꯤ ꯀꯥꯔꯣꯡ ꯑꯗꯨꯕꯨ꯫ ꯀꯥꯔꯣꯡꯁꯨ ꯆꯥꯎꯔꯕ ꯀꯩꯔꯦꯜ ꯀꯩꯖꯥꯎꯅꯤ, ꯉꯔꯪ ꯉꯔꯪ ꯉꯪꯅ ꯅꯤꯄꯥ ꯑꯁꯤꯒꯤ ꯀꯗꯥꯏꯋꯥꯏꯗ ꯂꯥꯛꯀꯗꯕꯅꯣ ꯍꯥꯏꯗꯨꯅ ꯃꯤꯠꯌꯦꯡ ꯇꯝꯂꯤꯕꯅꯤ꯫ ꯈꯪꯍꯧꯗꯅ ꯀꯥꯔꯣꯡ ꯄꯥꯏꯁꯤꯜꯂꯛꯂꯤ꯫ ꯅꯤꯄꯥ ꯑꯁꯤꯁꯨ ꯃꯄꯥꯡꯒꯜ ꯄꯨꯝꯅꯃꯛ ꯐꯨꯗꯣꯛꯂꯦ ꯍꯥꯏꯔꯒ ꯃꯌꯥ ꯀ꯭ꯔꯛ ꯀ꯭ꯔꯛ ꯆꯤꯛꯅ ꯃꯈꯨꯠ ꯑꯅꯤꯗꯨꯅ ꯄꯥꯏꯁꯤꯜꯂꯛꯂꯤꯕ ꯀꯥꯔꯣꯡꯒꯤ ꯃꯈ꯭ꯌꯥꯠ ꯑꯅꯤꯃꯛꯇꯨꯗ ꯄꯥꯏꯈ꯭ꯔꯦ꯫ ꯀꯥꯔꯣꯡꯒꯤ ꯃꯌꯥ ꯑꯗꯨꯅ ꯅꯤꯄꯥ ꯑꯁꯤꯗ ꯆꯤꯛꯀꯦ, ꯃꯀꯣꯛ ꯑꯁꯤ ꯊꯥꯒꯠꯂꯒ ꯎꯝꯂꯒꯦ ꯍꯥꯏꯕꯗꯣ ꯃꯈ꯭ꯌꯥꯠ ꯑꯗꯨ ꯁꯦꯠꯂꯒ ꯀꯟꯅ ꯃꯨꯛꯂꯒ ꯄꯥꯏꯈ꯭ꯔꯕꯅꯤꯅ ꯀꯩꯔꯦꯜ ꯀꯩꯖꯥꯎꯁꯤꯅ ꯍꯦꯟꯖꯤꯟꯕ ꯉꯝꯗ꯭ꯔꯦ꯫ ꯃꯈꯣꯡ ꯃꯈꯨꯠ ꯑꯗꯨꯅ ꯐꯤꯗꯤꯡ ꯐꯤꯗꯤꯡ ꯀꯥꯎꯔꯦ꯫ ꯃꯈꯣꯡ ꯈꯣꯡꯅꯤꯡ ꯈꯣꯡꯃꯥꯡ ꯑꯁꯤꯅꯁꯨ ꯈꯣꯠꯂꯛꯇꯅꯕ ꯍꯥꯏꯗꯨꯅ ꯆꯤꯡꯅꯨꯡ ꯃꯅꯨꯡꯒꯤ ꯈꯨꯂꯥꯛꯄꯗꯨꯅꯁꯨ ꯈꯨꯠꯄꯥꯏ ꯑꯃꯗ ꯄꯥꯏꯈꯤꯕꯅꯤ꯫ ꯀꯩꯔꯦꯜ ꯀꯩꯖꯥꯎꯁꯤꯒꯤ ꯏꯟꯕ ꯁꯥꯐꯨ ꯀꯟꯕꯗꯨꯒꯤ ꯃꯌꯥꯏꯅꯤ꯫ ꯈꯨꯂꯥꯛꯄꯁꯤ ꯃꯇꯨꯡ ꯑꯗꯣꯝꯗ ꯈꯣꯡꯐꯝ ꯀꯌꯥꯗꯤ ꯍꯜꯂꯤꯕꯅꯤ꯫ ꯃꯊꯛꯇ ꯇꯣꯡꯂꯤꯕ ꯄꯨꯀꯥꯎ ꯈꯨꯂꯥꯛꯄꯤꯗꯨꯅꯁꯨ ꯍꯧꯖꯤꯛꯇꯤ ꯇꯥꯏꯕꯪ ꯃꯤꯔꯣꯜꯗꯨ ꯂꯣꯜꯂꯦ, "ꯍꯥꯠꯂꯨ ꯆꯤꯛꯎ, ꯍꯥꯠꯂꯨ ꯆꯤꯛꯎ, ꯃꯁꯤ ꯆꯥꯊꯣꯛꯎ, ꯃꯁꯤ ꯆꯥꯊꯣꯛꯎ" ꯍꯥꯏꯔꯤ꯫ ꯁꯣꯝꯗ ꯄꯣꯔꯦꯟ ꯈꯨꯂꯥꯛꯄ ꯃꯅꯤ ꯑꯃꯗꯤ ꯃꯅꯥꯏꯔꯣꯏꯁꯤꯡꯗꯨ ꯌꯦꯡꯂꯤ꯫ ꯃꯅꯤꯅ, "ꯈꯪꯂꯕ꯭ꯔꯗꯣ? ꯀꯗꯥꯏꯗꯒꯤ ꯂꯥꯛꯄ ꯀꯩꯔꯦꯜ ꯀꯩꯖꯥꯎꯅꯣ ꯈꯪꯗꯦ꯫ ꯍꯧꯖꯤꯛꯇꯤ ꯑꯩꯒꯤ ꯌꯦꯛꯅꯕ ꯅꯪ ꯂꯥꯛꯂꯒ ꯃꯆꯤꯟꯖꯥꯛ ꯑꯣꯏꯈ꯭ꯔꯅꯤꯗꯅ꯫ ꯍꯥ, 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 ꯍꯥ꯫" ꯃꯅꯥꯏꯔꯣꯏꯕ ꯑꯃꯅ ꯍꯥꯏꯔꯛꯏ, "ꯈꯨꯂꯥꯛꯄ, ꯀꯩꯔꯦꯜ ꯀꯩꯖꯥꯎꯁꯤꯒꯤ ꯃꯊꯛꯇ ꯇꯣꯡꯂꯤꯕꯁꯤ ꯂꯧꯗ꯭ꯔꯥꯎꯕꯤ ꯅꯠꯇ ꯃꯥꯜꯂꯤ, ꯃꯤ ꯑꯣꯏꯔ ꯃꯥꯜꯂꯤꯅꯤ, ꯃꯤꯔꯣꯜ ꯂꯣꯜꯂꯤꯅꯤ ꯃꯁꯤꯗꯤ꯫ ꯍꯥ? ꯃꯁꯤꯕꯨ ꯃꯤꯅꯤ ꯍꯥꯏꯕ? ꯃꯁꯝꯁꯤꯅ ꯇꯨꯔꯨꯔꯨ ꯈꯣꯏꯖꯤꯜꯂꯗꯨꯅ ꯀꯨꯆꯨꯅ ꯃꯨꯁꯤꯟ ꯃꯨꯕꯁꯤꯕꯨ ꯃꯤ ꯑꯣꯏꯔꯕ? ꯐꯔꯦ꯫ ꯃꯈꯣꯏꯒꯤ ꯈꯨꯂꯥꯛꯄꯁꯤ ꯁꯤꯔꯕꯗꯤ ꯐꯅꯤꯗ꯫ ꯈꯨꯂꯥꯛꯄ ꯁꯣꯏꯗꯅ ꯁꯤꯔꯒꯅꯤ꯫ ꯆꯥꯎꯔꯕ ꯀꯩꯔꯦꯜ ꯀꯩꯖꯥꯎꯁꯤꯅ ꯅꯝꯁꯤꯜꯂꯒ ꯍꯥꯠꯈ꯭ꯔꯒꯅꯤ ꯍꯥꯏꯗꯨꯅ ꯃꯈꯣꯏꯅ ꯈꯟꯕꯅꯤ꯫ ꯑꯗꯨꯕꯨ ꯀꯩꯔꯦꯜ ꯀꯩꯖꯥꯎꯁꯤ ꯑꯣꯏꯅ ꯃꯈ꯭ꯌꯥꯠ ꯑꯗꯨ ꯄꯥꯏꯔꯒ ꯎꯔꯨ ꯎꯔꯨ ꯂꯩꯔꯒ ꯂꯥꯛꯇꯅ ꯂꯪꯊꯣꯔꯛꯏ ꯆꯤꯡꯅꯨꯡ ꯃꯅꯨꯡꯒꯤ ꯈꯨꯂꯥꯛꯄꯗꯨꯅ꯫ ꯀꯥꯔꯣꯡꯅ ꯑꯣꯜꯂꯕ ꯀꯩꯔꯦꯜ ꯀꯩꯖꯥꯎꯗꯨ ꯄꯥꯏꯔꯛꯂꯦ ꯍꯥꯏꯔꯒ ꯃꯈꯣꯏꯒꯤ ꯁꯤꯗꯤ ꯍꯤꯗꯥꯛ ꯍꯧꯔꯤꯕ ꯆꯤꯡꯃꯥꯏꯗꯨ ꯕꯣꯝ ꯂꯥꯎꯅ ꯊꯣꯝꯖꯤꯟ ꯇꯔꯪ ꯆꯠꯂꯤ꯫ ꯄꯨꯀꯥꯎ ꯈꯨꯂꯥꯛꯄꯤꯗꯨꯁꯨ ꯅꯥꯀꯜ ꯑꯃꯗ ꯆꯦꯞꯊꯣꯛꯂꯒ ꯄꯥꯏꯊꯣꯛꯈ꯭ꯔꯕꯅꯤ꯫ ꯆꯤꯡꯃꯥꯏꯗꯨ ꯊꯣꯝꯖꯤꯟꯕ ꯃꯇꯝꯗ ꯀꯥꯔꯣꯡꯅ ꯑꯣꯜꯂꯕ ꯀꯩꯔꯦꯜ ꯀꯩꯖꯥꯎꯗꯨ ꯉꯔꯪ ꯉꯔꯪ ꯉꯪꯂꯦ ꯍꯥꯏꯔꯒ ꯄꯨꯀꯥꯎ ꯈꯨꯂꯥꯛꯄꯤꯗꯨꯒꯤ ꯃꯥꯏꯀꯩ ꯇꯝꯅ ꯑꯃꯨꯛ ꯆꯣꯡꯁꯤꯜꯂꯛꯂꯤ꯫ ꯈꯨꯂꯥꯛꯄꯤꯗꯨ ꯃꯅꯝꯗꯨꯗ ꯍꯥꯞꯂꯦ ꯍꯥꯏꯔꯒ ꯍꯟꯅ ꯇꯨꯅ ꯌꯦꯡꯉꯝꯗꯕꯤꯗ ꯍꯧ ꯊꯥꯅ ꯆꯤꯡꯌꯥꯒꯤ ꯎꯃꯪ ꯀꯌꯥ ꯂꯩꯔꯤꯕ ꯁꯣꯝꯗ ꯆꯣꯡꯁꯤꯟꯈ꯭ꯔꯦ꯫ ꯃꯗꯨꯗꯒꯤ ꯊꯪꯅꯕ ꯃꯤꯀꯨꯞꯇ ꯄꯣꯔꯦꯟ ꯈꯨꯂꯥꯛꯄ ꯃꯅꯤꯅ ꯃꯈꯣꯟ ꯈꯣꯜꯂꯥꯎ ꯊꯥꯗꯨꯅ ꯂꯥꯎꯔꯛꯏ, "ꯍꯧꯖꯤꯛꯇꯤ ꯈꯪꯂꯕ꯭ꯔꯥ? ꯃꯍꯥꯄꯥꯄꯤ! ꯅꯈꯣꯏꯅ ꯇꯧꯖꯕꯒꯤ ꯃꯌꯥꯏ ꯅꯈꯣꯏꯅ ꯐꯪꯖꯕꯅꯤ ꯂꯥꯏꯅ ꯋꯥꯔꯛꯄ ꯍꯥꯏꯕꯗꯣ꯫ ꯏꯆꯝ ꯆꯝꯅ ꯑꯗꯨꯃꯛ ꯏꯪꯅ ꯆꯤꯛꯅ ꯂꯩꯖꯔꯕ ꯑꯩꯈꯣꯏꯗ ꯅꯍꯧꯅ ꯅꯈꯣꯏꯅ ꯂꯥꯟꯁꯤꯡꯂꯛꯂꯦ꯫ ꯍꯧꯖꯤꯛꯇꯤ ꯀꯔꯤ ꯁꯥꯔꯦ? ꯃꯇꯨꯡꯗ ꯑꯃꯨꯛ ꯍꯟꯅ ꯂꯥꯟꯁꯤꯡꯅꯔꯛꯂꯕꯗꯤ ꯅꯈꯣꯏꯅ ꯍꯟꯅ ꯑꯩꯈꯣꯏꯕꯨ ꯀꯤꯅ ꯆꯦꯜꯂꯕꯁꯨ ꯅꯌꯨꯝ ꯌꯧ ꯐꯥꯎꯕ ꯇꯥꯟꯅꯔꯒ ꯅꯈꯣꯏ ꯃꯇꯨꯞ ꯃꯇꯨꯞ ꯀꯛꯂꯒ ꯂꯣꯏꯅ ꯍꯥꯠꯀꯗꯕꯅꯤ꯫ ꯂꯧ ꯏꯅꯔꯣꯏꯁꯥ, ꯃꯥꯏꯊꯤꯔꯕꯁꯤꯡ ꯑꯁꯤꯒ ꯑꯣꯟꯁꯟꯅꯔꯨꯕꯒꯤ ꯃꯊꯧ ꯇꯥꯗꯦ꯫ ꯑꯩꯈꯣꯏ ꯂꯣꯏꯅꯃꯛ ꯍꯜꯂꯁꯤ꯫" ꯄꯣꯔꯦꯟ ꯈꯨꯂꯥꯛꯄ ꯃꯅꯤꯅ ꯂꯤꯁꯤꯡ ꯑꯣꯏꯗꯨꯅ ꯃꯅꯥꯏꯔꯣꯏꯁꯤꯡ ꯑꯗꯨ ꯃꯔꯤ ꯃꯔꯤ ꯈꯨꯜ ꯑꯗꯣꯝꯗ ꯆꯪꯈ꯭ꯔꯦ꯫ ꯃꯁꯥꯗꯨ ꯏꯍꯤꯡ ꯅꯥꯍꯤꯡ ꯏꯇꯩ ꯏꯇꯩ ꯃꯈꯩ ꯆꯤꯡꯅꯨꯡ ꯃꯅꯨꯡꯒꯤ ꯈꯨꯂꯥꯛꯄꯗꯨꯁꯨ ꯈꯨꯇꯨꯝ ꯁꯤꯡꯂꯒ ꯂꯩ꯫ ꯃꯈꯣꯏꯒꯤ ꯃꯔꯣꯜꯗꯁꯨ ꯍꯥꯏ꯫ ꯌꯥꯝ ꯎꯁꯤꯠꯇꯅꯃꯛ ꯉꯥꯡꯂꯝꯕ ꯃꯥꯜꯂꯤ ꯃꯥꯒꯤ ꯋꯥꯉꯥꯡ ꯁꯉꯥꯡ ꯃꯑꯣꯡ ꯃꯇꯧꯗꯣ꯫ ꯈꯖꯤꯛꯇꯗ ꯉꯥꯏꯔꯦ ꯀꯩꯔꯦꯜ ꯀꯩꯖꯥꯎꯁꯦ ꯂꯥꯛꯂꯝꯗ꯭ꯔꯕꯗꯤ ꯅꯈꯣꯏ ꯇꯨꯝꯅ ꯑꯩꯈꯣꯏꯅ ꯊꯥꯛꯂꯤꯕ ꯂꯥꯡ ꯑꯁꯤꯗ ꯐꯥꯔꯦ ꯍꯥꯏꯔꯒ ꯑꯩꯈꯣꯏꯅ ꯐꯥ ꯄꯨꯔꯒ ꯅꯈꯣꯏꯕꯨ ꯍꯥꯠꯇꯣꯛꯂꯒ ꯅꯈꯣꯏ ꯍꯛꯆꯥꯡ ꯃꯆꯦꯠ ꯃꯆꯦꯠꯁꯤꯡ ꯑꯗꯨꯅ ꯑꯩꯈꯣꯏꯅ ꯊꯥꯔꯤꯕ ꯂꯧ ꯑꯃꯗꯤ ꯍꯩ ꯃꯔꯣꯡꯁꯤꯡ ꯑꯗꯨꯒꯤ ꯃꯈꯣꯡꯗ ꯂꯩꯍꯥꯎ ꯑꯣꯏꯅ ꯍꯥꯞꯀꯗꯕꯅꯤ꯫ ꯑꯗꯨꯕꯨ ꯀꯩꯔꯦꯜ ꯀꯩꯖꯥꯎꯁꯤꯅ ꯅꯈꯣꯏꯒꯤ ꯅꯊ꯭ꯋꯥꯏ ꯀꯜꯂꯕꯅꯤ꯫ ꯃꯇꯨꯡ ꯇꯥꯕꯗꯗꯤ ꯅꯈꯣꯏ ꯀꯅꯥꯅ ꯀꯟꯕ ꯉꯝꯒꯦ ꯍꯥꯏꯗꯨ ꯌꯦꯡꯕ ꯇꯥꯕꯅꯤꯗꯅ꯫